ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯂꯩꯔꯤꯛ, ꯂꯩꯔꯤꯛ, ꯂꯩꯔꯤꯛ ꯍꯥꯏꯁꯤ꯫ ꯁꯣꯝꯗ ꯂꯥꯛꯑꯣ꯫ ꯁꯤꯗ ꯈꯔ ꯌꯥꯝ ꯇꯥꯏꯌꯦ꯫ ꯇꯨ, ꯎꯔꯕ꯭ꯔꯥꯁꯦ? ꯂꯥꯛꯑꯣ ꯁꯣꯝꯗ꯫ ꯊꯣꯏꯅꯣ, ꯑꯗꯨꯒꯤ ꯂꯧꯐꯝꯗꯣ ꯇꯥꯗ ꯃꯨꯖꯥꯎꯒꯤ ꯅꯠꯇ꯭ꯔꯣ? ꯍꯣꯔꯦꯟ ꯈꯣꯡꯒꯨꯜ ꯇꯥꯔꯝꯃꯦ ꯍꯥꯏꯗꯅ ꯑꯃꯨꯛ ꯏꯔꯥꯡ ꯊꯣꯛꯆꯅꯤ꯫ ꯑꯩꯗꯤ ꯍꯥꯏꯕꯤꯗꯦ ꯍꯥꯏꯖꯅꯤ꯫ ꯃꯗꯨꯒꯤ ꯍꯅꯨꯕ ꯀꯣꯛꯇꯥꯡꯗꯣ ꯉꯥꯡꯒꯟꯈ꯭ꯔ ꯄꯣꯠꯅꯤ꯫ ꯃꯀꯣꯛ ꯏꯇꯥꯡ ꯍꯦꯛ ꯇꯥꯡꯈꯩ ꯂꯤꯛꯅ ꯃꯔꯣꯜ ꯑꯃ ꯂꯤꯛꯏꯕ꯫ ꯂꯧꯕꯨꯛꯇ ꯇꯥꯕ ꯊꯔꯣꯏꯁꯤꯐꯥꯎ ꯍꯦꯛ ꯈꯨꯜꯍꯟꯅꯤꯡꯗꯦ꯫ ꯃꯆꯥ ꯃꯃꯧ ꯂꯩꯗꯅ ꯃꯔꯜ ꯃꯊꯨꯝ ꯃꯌꯥꯝꯁꯦ ꯁꯤꯟꯅꯔꯝꯅꯤꯁꯨ ꯅꯠꯇꯦ꯫ ꯂꯧꯕꯨꯛꯇ ꯇꯥꯕ ꯊꯔꯣꯏꯁꯤꯐꯥꯎ ꯍꯦꯛ ꯈꯨꯜꯍꯟꯅꯤꯡꯗꯦ ꯃꯥꯅ ꯇꯧꯔꯤꯕ꯫ ꯑꯗꯨꯅꯅꯦ ꯁꯦꯟ ꯃꯌꯥꯝ ꯄꯥꯏꯔꯁꯨ ꯆꯤꯒꯪꯅꯔꯒ ꯂꯩꯔꯤꯗꯣ꯫ ꯅꯪꯅ ꯍꯦꯛ ꯉꯥꯡꯗꯣꯔꯛꯄꯁꯤꯃ꯫ ꯑꯩꯗꯤ ꯈꯪꯗꯦ, ꯁꯤꯗꯒꯤ ꯑꯗꯨꯝ ꯈꯨꯟꯅꯤ꯫ ꯂꯥꯛꯑꯣ, ꯅꯪꯁꯨ ꯁꯤꯗꯒꯤ ꯈꯨꯜꯂꯨ ꯂꯥꯛꯑꯣ꯫ ꯂꯩꯔꯤꯛ ꯊꯣꯏꯅꯨꯅ ꯊꯔꯣꯏ ꯈꯨꯜꯂꯤꯕ ꯂꯧꯐꯝ ꯑꯗꯨꯗ ꯆꯠꯀꯦ ꯍꯥꯏꯅ ꯇꯧꯔꯤꯉꯩꯗ ꯑꯔꯥꯞꯄꯗꯒꯤ ꯃꯪꯂꯦꯝꯅ ꯂꯥꯎꯔꯛꯂꯝꯃꯤ꯫ ꯂꯩꯔꯤꯛ! ꯑꯣ ꯂꯩꯔꯤꯛ! ꯑꯩꯁꯨ ꯊꯔꯣꯏ ꯈꯨꯟꯕ ꯌꯥꯎꯕꯤꯒꯦ꯫ ꯉꯥꯏꯈꯨꯑꯣ, ꯅꯪ ꯃꯣꯠꯅꯤꯌꯦ, ꯀꯥꯈꯠꯂꯛꯑꯣꯕ, ꯑꯩ ꯈꯨꯟꯕꯤꯒꯦꯕ꯫ ꯅꯪꯒꯤ ꯇꯥ ꯃꯪꯂꯦꯝꯁꯦ ꯅꯪ ꯎꯗ꯭ꯔꯗꯤ ꯂꯩꯕ ꯉꯝꯖꯗꯕꯅꯤ꯫ ꯑꯗꯨꯅ ꯄꯥꯏꯔꯛꯑꯦꯍꯦ, ꯃꯤ ꯃꯆꯥꯗꯤ ꯂꯥꯏꯕꯛ ꯌꯥꯝ ꯐꯩꯀꯣ꯫ ꯑꯄꯪꯕ ꯄꯥꯈꯪ ꯑꯃ ꯐꯪꯖꯗꯧꯔꯦꯕ꯫ ꯑꯁ, ꯇꯥꯅꯤꯡꯗꯦ, ꯃꯤꯅ ꯇꯥꯔꯒ ꯀꯩꯅꯣ? ꯃꯤ ꯏꯆꯝ ꯆꯝꯅ ꯈꯟꯖꯕꯅꯤ ꯇꯥ ꯃꯪꯂꯦꯝꯁꯦ꯫ ꯑꯩꯈꯣꯏꯅꯤ ꯀꯔꯤꯁꯨ ꯑꯍꯦꯟꯕ ꯈꯟꯅꯗꯦꯀꯣ꯫ ꯑꯉꯥꯡ ꯑꯣꯏꯔꯤꯉꯩꯗꯒꯤ ꯁꯨꯝ ꯇꯤꯟꯅ ꯂꯣꯏꯅꯔꯒ ꯂꯥꯛꯄꯒꯤꯅꯤ꯫ ꯅꯪꯁꯨꯕ ꯍꯦꯛꯇ ꯍꯥꯏꯖꯤꯜꯂꯤ꯫ ꯍꯣ, ꯑꯩ ꯇꯅꯅꯦ ꯍꯦꯟꯖꯤꯟꯕ ꯍꯥꯏꯖꯤꯟꯕ ꯅꯠꯇꯦ ꯏꯕꯦꯝꯃ꯫ ꯂꯩꯀꯥꯏ ꯃꯤ ꯄꯨꯝꯕꯅ ꯂꯣꯏꯅ ꯍꯥꯏꯅꯔꯕꯅꯤ, ꯅꯈꯣꯏꯅꯤꯒꯤ ꯃꯇꯧꯕꯨ ꯈꯪꯗꯕ ꯀꯅꯥ ꯂꯩꯒꯦꯅꯦ? ꯇꯥꯅꯤꯡꯗꯦꯀꯣ, ꯊꯔꯣꯏꯁꯤ ꯁꯨꯝ ꯈꯨꯜꯂꯨ꯫ ꯃꯤꯅ ꯉꯥꯡꯅꯕꯅ ꯉꯥꯡꯅꯕꯅꯤ, ꯑꯗꯨꯒ ꯅꯪꯁꯨ ꯑꯃꯨꯛ ꯌꯥꯎꯁꯤꯜꯂꯛꯏ꯫ ꯃꯪꯂꯦꯝ ꯆꯪꯁꯤꯜꯂꯛꯇꯨꯅ ꯍꯥꯏꯔꯛꯏ, ꯂꯩꯔꯤꯛ, ꯊꯣꯏꯅꯣ, ꯅꯈꯣꯏꯅꯤ ꯊꯔꯣꯏ ꯈꯨꯟꯕ ꯆꯠꯈꯤꯅ ꯀꯩꯊꯦꯜꯗꯒꯤ ꯏꯅꯦꯅ ꯍꯥꯏꯔꯛꯏ꯫ ꯑꯗ ꯑꯩ ꯅꯈꯣꯏꯅꯤ ꯊꯤꯔꯛꯏꯅꯦ꯫ ꯀꯗꯥꯏ? ꯑꯩ ꯈꯨꯟꯕꯤꯒꯦꯁꯦ꯫ ꯅꯈꯣꯏ ꯀꯥꯈꯠ꯫ ꯂꯩꯈꯣꯝ ꯉꯥꯛꯇ ꯃꯣꯠꯂꯅꯦꯕ꯫ ꯑꯩ ꯈꯨꯟꯒꯦꯕ꯫ ꯊꯣꯏꯅꯨꯅ, ꯇꯥ ꯃꯪꯂꯦꯝ, ꯇꯥ ꯃꯪꯂꯦꯝꯁꯦ ꯑꯩꯈꯣꯏ ꯇꯥ ꯂꯩꯔꯤꯛꯁꯦ ꯌꯥꯝ ꯋꯥꯍꯟꯅꯤꯡꯗꯕ ꯃꯥꯜꯂꯤꯀꯣ꯫ ꯂꯩꯔꯤꯛꯅ ꯊꯣꯏꯅꯨꯗ ꯑꯣꯟꯁꯤꯟꯗꯨꯅ ꯏꯪꯒꯤꯠ ꯇꯧ꯫ ꯑꯁ ꯊꯣꯏꯅꯨ, ꯅꯪꯁꯤꯃ ꯋꯥ ꯌꯥꯝ ꯉꯥꯡꯉꯤ, ꯇꯟꯗ꯭ꯔꯥ ꯈꯪꯗꯦ꯫ ꯍꯣꯏ, ꯍꯣꯏ, ꯇꯥ ꯃꯪꯂꯦꯝ, ꯑꯩꯈꯣꯏꯁꯨ ꯋꯥꯔꯕꯅꯤ꯫ ꯇꯥ ꯃꯪꯂꯦꯝ ꯑꯃꯨꯛ ꯈꯨꯟꯕꯤꯔꯣ꯫ ꯊꯣꯏꯅꯨ, ꯂꯥꯛꯑꯣ ꯀꯥꯈꯠꯁꯤ꯫ ꯑꯩꯈꯣꯏ ꯉꯥꯏꯍꯥꯛ ꯄꯣꯊꯥꯔꯨꯁꯦꯕ꯫" ꯑꯁꯤ ꯍꯥꯏꯗꯨꯅ ꯂꯩꯄꯟꯗ ꯀꯥꯈꯠꯈꯤꯔꯝꯃꯤ꯫ ꯑꯗꯨꯒ ꯃꯪꯂꯦꯝꯅ ꯊꯔꯣꯏ ꯈꯨꯟꯕꯗꯨ ꯌꯦꯡꯗꯨꯅ ꯂꯩꯔꯝꯃꯤ꯫ ꯃꯪꯂꯦꯝ ꯃꯍꯥꯛꯁꯨ ꯂꯥꯏꯔꯤꯛꯀꯤꯅꯤꯕꯨ ꯍꯥꯏꯔꯗꯤ ꯊꯋꯥꯏ ꯌꯥꯝꯅ ꯌꯥꯎꯖꯩ, ꯏꯄꯪ ꯄꯪꯖꯩ, ꯏꯆꯝ ꯆꯝꯖꯩ꯫ ꯂꯥꯏꯔꯤꯛꯀꯤ ꯃꯇꯦꯡ ꯑꯗꯨꯝ ꯄꯥꯡꯏ꯫ ꯃꯈꯣꯏ ꯑꯍꯨꯝ ꯑꯗꯨ ꯊꯔꯣꯏ ꯈꯨꯟꯕ ꯂꯣꯏꯔꯗꯨꯅ ꯀꯩꯊꯦꯜ ꯃꯆꯥꯗ ꯃꯃꯥꯒꯤ ꯄꯣꯠꯐꯝꯗ ꯑꯃꯨꯛ ꯂꯥꯛꯃꯤꯟꯅꯔꯝꯃꯤ꯫ ꯂꯥꯏꯔꯤꯛꯅ, "ꯏꯃꯥ, ꯉꯁꯤꯒꯤꯗꯤ ꯀꯌꯥꯝ ꯌꯣꯟꯈ꯭ꯔꯦ?" "ꯉꯁꯤꯗꯤ ꯄꯣꯠꯁꯤꯠ ꯌꯥꯝ ꯐꯈ꯭ꯔꯦ꯫ ꯉꯟꯇꯥ ꯍꯦꯛ ꯂꯣꯏꯊꯣꯛꯈ꯭ꯔꯦ, ꯑꯃꯠꯇ ꯍꯦꯛ ꯂꯩꯇ꯭ꯔꯦ꯫ ꯅꯈꯣꯏ ꯊꯔꯣꯏꯕꯨ ꯀꯌꯥꯝ ꯈꯨꯜꯂꯛꯑꯒꯦ?" "ꯌꯥꯝ ꯐꯔꯦꯅꯦ ꯑꯗꯨꯗꯤ, ꯉꯁꯤꯗꯤ ꯊꯔꯣꯏꯁꯨ ꯌꯥꯝ ꯈꯨꯜꯂꯤ꯫ ꯍꯌꯦꯡꯗꯤ ꯐꯖꯅ ꯃꯌꯥꯝ ꯊꯣꯡꯊꯕ ꯌꯥꯔꯅꯤ꯫" ꯃꯪꯂꯦꯝꯅ ꯇꯞꯅ ꯍꯥꯏꯔꯛꯏ, "ꯑꯁ, ꯑꯩꯗꯤ ꯉꯁꯤ ꯊꯔꯣꯏ ꯆꯥꯒꯦꯅ ꯂꯥꯛꯑꯒ ꯑꯝꯇ ꯐꯥꯎ ꯍꯦꯛ ꯂꯩꯇ꯭ꯔꯕꯣꯏꯅꯦ?" ꯃꯦꯝꯆꯥ ꯏꯁꯤ ꯁꯤꯅ ꯅꯣꯛꯂꯒ ꯍꯥꯏꯔꯛꯏ, "ꯍꯣ, ꯂꯩꯇ꯭ꯔꯦ, ꯉꯁꯤꯗꯤ ꯂꯣꯏꯈ꯭ꯔꯦ꯫ ꯑꯩꯅ ꯅꯈꯣꯏ ꯂꯥꯛꯇꯧ ꯃꯥꯟꯗ꯭ꯔꯦꯗꯅ ꯑꯃꯠꯇꯁꯨ ꯈꯥꯛꯍꯧꯗ꯭ꯔꯦ꯫ ꯁꯤ ꯐꯥꯎꯗ ꯐꯪꯅꯗꯗꯅ ꯑꯃꯨꯛ ꯇꯣꯏꯕ ꯁꯥ ꯂꯥꯟ ꯊꯣꯛꯅꯔꯕꯅꯤ꯫" ꯊꯣꯏꯅꯨꯅ, "ꯑꯗꯨꯏꯅꯦ, ꯁꯤꯗꯩꯗꯤ ꯑꯩꯈꯣꯏ ꯊꯔꯣꯏ ꯃꯌꯥꯝ ꯃꯌꯥꯝ ꯍꯦꯟꯅ ꯈꯨꯜꯂꯗꯧꯅꯤ꯫ ꯃꯌꯥꯝ ꯁꯤꯠꯂꯒꯅ, ꯀꯣꯟꯅꯗ꯭ꯔꯒꯅ ꯑꯩꯈꯣꯏꯅ ꯈꯨꯟꯕꯗꯒꯤ ꯍꯦꯟꯗꯣꯛꯇꯅ ꯃꯤꯒꯤ ꯑꯈꯨꯟꯕꯗꯒꯤꯁꯨ ꯂꯩꯕ ꯌꯥꯅꯤ꯫ ꯑꯗꯨ ꯑꯣꯏꯔꯗꯤ ꯐꯖꯅ ꯌꯣꯜꯂꯅꯤ꯫" "ꯍꯣꯏ, ꯍꯣꯏ, ꯑꯩꯁꯨ ꯑꯗꯨꯝꯅ ꯈꯜꯂꯝꯂꯤꯕꯅꯤ꯫ ꯐꯔꯦ, ꯐꯔꯦ, ꯑꯗꯨꯗꯤ ꯉꯁꯤꯒꯤꯗꯤ ꯊꯔꯣꯏꯁꯨ ꯂꯩꯇ꯭ꯔꯕꯅꯤꯅ ꯂꯣꯏꯁꯤꯟꯅꯅꯕ ꯇꯧꯔꯁꯤ꯫ ꯂꯥꯛꯑꯣ, ꯂꯥꯛꯑꯣ, ꯌꯨꯝꯗ ꯆꯪꯂꯁꯤ꯫ ꯁꯦ, ꯁꯦ, ꯄꯣꯠꯁꯤꯡꯁꯦ ꯁꯤ ꯈꯔ ꯈꯔ ꯄꯥꯏꯁꯤꯟꯅꯔꯛꯑꯣ꯫" ꯑꯁꯨꯝꯅ ꯍꯥꯏꯅꯔꯗꯨꯅ ꯃꯈꯣꯏ ꯃꯁꯦꯜ ꯑꯗꯨ ꯑꯉꯝ ꯑꯉꯝꯕ ꯄꯣꯠ ꯆꯩ ꯄꯥꯏꯅꯗꯨꯅ ꯍꯟꯅꯔꯛꯂꯝꯃꯤ꯫ ꯃꯦꯝꯆꯥꯒꯤ ꯊꯔꯣꯏ ꯑꯗꯨꯛꯀꯤ ꯃꯇꯤꯛ ꯃꯃꯤꯡ ꯆꯠꯄ ꯍꯦꯟꯒꯠꯂꯛꯂꯝꯃꯤ꯫ ꯍꯥꯎꯕꯇ ꯅꯠꯇꯅ ꯑꯣꯏꯅꯝꯕ ꯑꯃꯁꯨ ꯌꯥꯎꯏ ꯍꯥꯏꯅꯔꯤꯕꯅꯤ꯫ ꯂꯩꯀꯥꯏ ꯁꯔꯥ ꯁꯟꯕꯗ ꯅꯠꯇꯅ ꯊꯪꯅꯕ ꯂꯩꯀꯥꯏ ꯂꯩꯀꯥꯏ ꯈꯨꯗꯤꯡꯒꯤ ꯃꯤꯑꯣꯏꯁꯤꯡꯅꯁꯨ ꯃꯁꯛ ꯈꯪꯅꯔꯛꯇꯨꯅ ꯄꯣꯠꯁꯤꯠ ꯍꯦꯟꯅ ꯍꯦꯟꯅ ꯐꯒꯠꯄ ꯍꯦꯟꯒꯠꯂꯛꯂꯝꯃꯤ꯫ ꯅꯥꯀꯜ ꯑꯃꯔꯣꯝꯗꯅ ꯅꯨꯄꯤ ꯊꯤꯌꯨ ꯌꯥꯗꯕ ꯊꯔꯣꯒꯤ ꯃꯆꯥꯅꯨꯄꯥꯗꯣ ꯊꯔꯣꯅ ꯉꯥꯡ ꯁꯛꯇꯨꯅ ꯂꯩꯔꯝꯃꯤ꯫ "ꯏꯕꯨꯡꯉꯣ, ꯏꯃꯥꯅ ꯅꯪꯒꯤꯅꯦꯗꯅ ꯁꯤꯜꯂꯤꯕ ꯅꯨꯄꯤꯁꯦ ꯑꯣꯟꯊꯣꯛꯅꯁꯨ ꯌꯥꯝꯈ꯭ꯔꯦ꯫ ꯅꯠꯇꯦ, ꯑꯩꯅ ꯍꯥꯏꯕꯗꯤ ꯑꯩꯅ ꯁꯤꯜꯂꯤꯕꯁꯤꯗ ꯄꯥꯝꯗ꯭ꯔꯕꯁꯨ ꯅꯪꯒꯤ ꯑꯄꯥꯝꯕ ꯂꯩꯔꯕꯗꯤ ꯄꯨꯁꯤꯜꯂꯛꯑꯣ ꯍꯥꯏꯔꯦꯗꯅ꯫ ꯅꯠꯇ꯭ꯔꯒ ꯏꯃꯥꯅ ꯆꯠꯂꯒ ꯍꯥꯏꯅꯔꯨꯅꯤ꯫ ꯑꯗꯨꯗꯤ ꯅꯠꯇꯦ, ꯏꯃꯥꯕꯨ ꯀꯌꯥꯝ ꯀꯨꯏꯅ ꯑꯣꯠꯈꯤꯒꯦ ꯍꯥꯏꯕꯅꯣ?" "ꯑꯁ, ꯑꯩꯈꯣꯏ ꯏꯃꯥꯒꯤ ꯅꯨꯄꯤꯒꯤ ꯁꯩꯔꯦꯡꯁꯦ ꯇꯥꯒꯅꯤ ꯈꯟꯕꯗ ꯑꯩ ꯍꯥꯏꯁꯤ꯫" "ꯑꯣ, ꯁꯩꯔꯦꯡꯗꯣ ꯇꯥꯅꯤꯡꯗ꯭ꯔꯗꯤꯅꯦ, ꯅꯁꯥꯅ ꯈꯪꯅ ꯊꯕꯛ ꯇꯧꯋꯣ, ꯈꯪꯉꯦꯗꯅ?" "ꯑꯣ, ꯏꯃꯥ, ꯌꯥꯔꯦꯕ ꯈꯔ ꯉꯥꯡꯉꯗꯤ꯫ ꯇꯨ, ꯅꯪꯒꯤ ꯃꯅꯥꯏ ꯑꯅꯤꯁꯤꯁꯨ ꯌꯧꯔꯛꯑꯦ, ꯃꯈꯣꯏꯁꯨꯅꯤ, ꯅꯪꯒ ꯆꯞ ꯃꯥꯟꯅꯩ꯫ ꯅꯨꯄꯤ ꯊꯤꯌꯨ ꯌꯥꯗꯕ ꯉꯥꯛꯇ꯫ "ꯅꯈꯣꯏ ꯂꯥꯛꯂꯕ꯭ꯔꯥ? ꯂꯥꯛꯑꯣ, ꯂꯥꯛꯑꯣ꯫ ꯅꯈꯣꯏ ꯏꯃꯥꯅ ꯍꯥꯏꯕꯁꯤ ꯇꯥꯗꯦꯅꯦ ꯍꯥ?" ꯃꯨꯊꯤꯅ, "ꯌꯧꯔꯛꯄꯗ ꯉꯥꯏꯔꯤ, ꯍꯥꯟꯅ ꯍꯦꯛꯇ ꯂꯥꯛꯂꯦ꯫ ꯍꯣꯏ, ꯑꯩꯈꯣꯏꯁꯨ ꯊꯤꯔꯤꯕꯅꯦ, ꯅꯆꯥꯅꯨꯄꯥꯁꯤꯅ ꯄꯥꯝꯗꯦꯗ ꯍꯥꯏ꯫ ꯀꯔꯤꯅꯣ ꯈꯪꯗꯦ ꯑꯩꯈꯣꯏ꯫" "ꯇꯧꯅꯤꯌꯦ ꯃꯁꯦ꯫ ꯀꯔꯤꯅꯣ, ꯀꯔꯝꯕ ꯂꯥꯏꯅ ꯁꯥꯔꯛꯄꯅꯣ ꯈꯪꯗꯦ꯫ ꯑꯩ ꯏꯆꯥꯁꯦ, ꯑꯩ ꯅꯣꯏꯒꯤ ꯅꯁꯛꯁꯤꯡꯁꯦ ꯎꯕꯗ ꯑꯩ ꯈꯥꯔꯦ, ꯑꯩ ꯄꯦꯜꯂꯦ ꯍꯥꯏꯁꯤꯅꯤ꯫" ꯑꯁꯤ ꯍꯥꯏꯗꯨꯅ ꯁꯥꯎꯅ ꯆꯪꯈꯤꯔꯝꯃꯤ ꯃꯨꯊꯤꯅ꯫ "ꯏꯇꯥꯎ, ꯍꯥꯏꯁꯨ ꯍꯥꯏꯕꯅꯤ꯫ ꯏꯃꯥꯅ ꯍꯥꯏꯔꯤꯁꯦ ꯅꯪꯁꯨ ꯋꯥꯈꯜ ꯑꯃꯗꯤ ꯈꯟꯕꯗꯤ ꯐꯕꯅꯤꯁꯦ꯫" "ꯍꯣ, ꯑꯄꯥꯝꯕ ꯂꯩꯇꯕꯗꯨꯕꯨ ꯑꯩꯅꯔꯣ?" ꯕꯣꯌꯥꯏꯅ, "ꯍꯩ, ꯋꯥ ꯑꯃꯗꯤ ꯂꯩꯍꯦ꯫ ꯍꯧꯖꯤꯛ ꯃꯇꯝꯒꯤ ꯌꯥꯝꯅ ꯃꯃꯤꯡ ꯆꯠꯄ ꯊꯔꯣꯏ ꯆꯥꯐꯝꯗꯣ ꯈꯪꯉꯤꯗꯅ, ꯃꯃꯤꯡ ꯇꯥꯏꯗꯅ꯫ ꯑꯗꯨꯒꯤ ꯊꯔꯣꯏ ꯊꯣꯡꯕꯤ ꯅꯨꯄꯤꯗꯣ ꯂꯩꯁꯥꯕꯤꯅꯤ ꯍꯥꯏ꯫ ꯃꯁꯛꯁꯨ ꯁꯥꯊꯤꯅ ꯐꯖꯩ ꯍꯥꯏ꯫ ꯊꯔꯣꯏ ꯍꯥꯎꯕꯗ ꯅꯠꯇꯅ ꯃꯁꯛꯀ ꯐꯖꯃꯟꯕꯒꯤ ꯅꯨꯄꯤꯗꯣ ꯌꯦꯡꯕ ꯊꯑꯣꯏꯅ ꯑꯣꯏꯅ ꯆꯠꯅꯩ ꯍꯥꯏꯅꯩ꯫ ꯑꯩꯈꯣꯏꯁꯨ ꯆꯠꯂꯨꯁꯤ ꯀꯩꯗꯧꯒꯦ?" ꯊꯣꯏꯍꯦꯟ, "ꯃꯁꯛ ꯐꯖꯩ ꯍꯥꯏꯕ? ꯑꯣ, ꯑꯗꯨꯃ ꯃꯌꯥꯝꯒꯤ ꯇꯥꯔꯝꯃꯗ ꯄꯣꯠꯅꯤꯗ ꯏꯕꯣ꯫" "ꯏꯔꯥ, ꯅꯪꯁꯨ ꯃꯤꯕꯨ ꯀꯔꯤꯝꯇ ꯈꯪꯗ꯭ꯔꯤꯀꯥꯟꯗ ꯑꯗꯨꯃꯥꯏ ꯍꯦꯛꯇ ꯍꯥꯏꯕꯗꯨꯗꯤ ꯍꯥꯏꯅꯨꯗ ꯅꯪꯁꯨ꯫ ꯐꯔꯦꯁꯦ, ꯅꯣꯡꯃ ꯆꯠꯂꯒ ꯏꯇꯥꯎꯅ ꯄꯥꯝꯕ꯭ꯔꯥ ꯍꯥꯏꯕꯗꯣ ꯌꯦꯡꯉꯁꯤ꯫" ꯊꯣꯏꯍꯦꯟ, "ꯅꯣꯏꯅ ꯄꯨꯔꯤ ꯃꯐꯝꯁꯦ ꯌꯥꯝꯃꯦꯀꯣ꯫ ꯍꯟꯗꯛꯀꯤꯁꯤꯅ ꯑꯔꯣꯏꯕꯅꯤ꯫ ꯍꯦꯛ ꯐꯖꯔꯝꯗ꯭ꯔꯕ ꯑꯩ ꯄꯨꯟꯁꯤꯒꯤ ꯅꯨꯄꯤ ꯊꯤꯔꯣꯏ꯫" ꯃꯨꯊꯤꯅ, "ꯍꯣꯏꯁꯦ, ꯍꯣꯏꯁꯦ, ꯌꯥꯔꯦꯁꯦ꯫ ꯍꯟꯗꯛꯅ ꯑꯔꯣꯏꯕ ꯑꯣꯏꯔꯁꯦ꯫ ꯌꯥꯔꯦ, ꯁꯤꯗꯤ ꯌꯥꯅꯔꯦꯀꯣ꯫" ꯑꯁꯨꯝꯅ ꯍꯥꯏꯅꯔꯗꯨꯅ ꯃꯈꯣꯏ ꯃꯁꯦꯜ ꯑꯗꯨ ꯋꯥꯔꯤ ꯁꯥꯟꯅꯔꯝꯃꯤ꯫ ꯅꯣꯡꯃꯒꯤ ꯅꯨꯃꯤꯠ ꯑꯃꯗꯅꯤ ꯁꯦꯜ ꯌꯥꯝꯅ ꯄꯥꯏꯕ, ꯏꯅꯥꯛ ꯈꯨꯟꯕ, ꯃꯤ ꯋꯥꯠꯇꯕ, ꯁꯪꯒ ꯌꯥꯝꯅ ꯂꯩꯕ ꯊꯣꯏꯍꯦꯟ ꯃꯃꯥꯟꯅꯕ ꯃꯌꯥꯝꯒ ꯂꯣꯏꯅꯅ ꯊꯔꯣꯏ ꯆꯥꯐꯝꯗ ꯂꯥꯛꯂꯝꯃꯤ꯫ ꯃꯨꯊꯤꯅ, "ꯑꯣ ꯏꯅꯦ, ꯏꯅꯦꯒꯤ ꯊꯔꯣꯏꯗꯣ ꯀꯌꯥꯅꯣ? ꯈꯤꯇ ꯄꯤꯕꯤꯔꯣ꯫ ꯉꯁꯤꯗꯤ ꯊꯔꯣꯏ ꯃꯍꯥꯎ ꯇꯪꯉꯨꯁꯦ ꯍꯥꯏꯗꯅ ꯍꯦꯛꯇ ꯑꯩꯈꯣꯏ ꯃꯌꯥꯝꯁꯦ ꯍꯧꯅꯗꯨꯅ ꯂꯥꯛꯂꯕꯅꯤ꯫" ꯕꯣꯌꯥꯏꯅ, "ꯃꯄꯨꯟꯁꯤꯒꯤ ꯊꯔꯣꯏ ꯊꯣꯡꯕ ꯆꯥꯗ꯭ꯔꯤꯕ, ꯆꯥꯎ ꯍꯥꯏꯕ ꯁꯨꯛꯌꯥ ꯌꯥꯗꯕ ꯅꯨꯄꯥ ꯑꯃꯁꯨ ꯌꯥꯎꯔꯛꯏꯅꯦ꯫ ꯏꯅꯦꯒꯤ ꯊꯔꯣꯏ ꯃꯍꯥꯎꯗꯣ ꯑꯃꯨꯛꯇꯪ ꯌꯦꯡꯍꯟꯕꯗ ꯉꯁꯤꯗꯤ ꯊꯔꯣꯏ ꯆꯥꯗꯕ ꯃꯤꯁꯦ ꯀꯝꯗꯧꯒꯦ ꯌꯦꯡꯁꯤ ꯍꯥꯏꯗꯅ ꯄꯨꯔꯒ ꯍꯦꯛꯇ ꯂꯥꯛꯑꯕꯅꯤ꯫" ꯃꯦꯝꯆꯥꯅ, "ꯍꯩꯃꯥ, ꯑꯣꯟꯊꯣꯛꯅ ꯅꯨꯡꯁꯤꯈ꯭ꯔꯦꯗꯀꯣ ꯏꯆꯥꯁꯤꯡꯁꯦ꯫ ꯍꯣꯏ, ꯍꯣꯏ, ꯄꯤꯔꯛꯑꯒꯦ, ꯄꯤꯔꯛꯑꯒꯦ ꯏꯅꯦ꯫ ꯍꯥꯏ ꯕꯦꯝꯃ, ꯅꯪꯒꯤ ꯀꯣꯟꯗꯨꯕꯨ ꯐꯦꯡꯕ ꯂꯣꯏꯔꯕ꯭ꯔꯣ? ꯅꯕꯨꯡꯁꯤꯡꯒꯤ ꯊꯔꯣꯏꯁꯦ ꯑꯃꯨꯛꯇ ꯄꯤꯔꯨ ꯂꯥꯎꯋꯣ꯫ ꯏꯃꯥ, ꯕꯣꯔꯥꯁꯤ ꯈꯨꯠ ꯊꯥꯗꯣꯛꯄ ꯌꯥꯗ꯭ꯔꯦ꯫" ꯃꯅꯤꯡꯂꯣꯝꯗꯒꯤ ꯂꯩꯔꯤꯛꯅ ꯈꯨꯝꯂꯛꯏ, "ꯑꯧ ꯏꯃꯥ, ꯂꯣꯏꯔꯦ, ꯂꯥꯛꯑꯒꯦ꯫" ꯂꯩꯔꯤꯛ ꯁꯛꯇꯁꯨꯗ ꯊꯣꯏꯗꯣꯛ ꯍꯦꯟꯗꯣꯛꯅ ꯅꯤꯡꯊꯤꯖꯕꯤ꯫ ꯃꯍꯥꯛꯀꯤ ꯐꯖꯕꯗꯤ ꯆꯥꯡꯗꯝꯅꯤꯡꯉꯥꯏ ꯂꯩꯇꯕꯤꯅꯤ꯫ ꯀꯨꯆꯨ ꯉꯧꯏ, ꯃꯁꯝ ꯃꯨꯁꯨꯛ ꯃꯨꯔꯗꯨꯅ ꯅꯤꯡꯗꯨ ꯌꯩꯕꯤꯅꯤ꯫ ꯃꯤ ꯋꯥꯡ ꯆꯥꯎꯏ, ꯐꯤꯕꯝ ꯆꯨꯝꯃꯤ, ꯆꯨꯡ ꯐꯤꯔꯥꯜ ꯆꯥꯏ꯫ ꯀꯅꯥ ꯀꯅꯥꯒꯨꯝꯕꯅ ꯊꯔꯣꯏ ꯆꯥꯅꯤꯡꯕꯒꯤ ꯅꯃꯥꯗ ꯂꯥꯏꯔꯤꯛ ꯌꯦꯡꯕ ꯂꯥꯛꯄꯁꯨ ꯀꯣꯡꯒꯥꯏꯅꯤ꯫ ꯉꯁꯤꯁꯨ ꯃꯁꯤꯃꯛꯅꯤ꯫ ꯅꯨꯄꯤ ꯄꯟꯕ ꯌꯥꯗꯕ ꯊꯣꯏꯍꯦꯟ ꯃꯃꯥꯟꯅꯕꯁꯤꯡꯅ ꯁꯤꯟꯅꯔꯒ ꯊꯑꯣꯏꯅ ꯊꯔꯣꯏ ꯆꯥꯗꯕ ꯃꯍꯥꯛ ꯊꯔꯣꯏ ꯅꯝꯗꯅ ꯆꯥꯔꯨꯁꯤ ꯍꯥꯏꯗꯨꯅ ꯄꯨꯔꯛꯂꯤꯕꯅꯤ꯫ ꯊꯣꯏꯍꯦꯟ ꯊꯋꯥꯏ ꯏꯁꯥ ꯁꯥꯗꯅ ꯃꯥꯒꯤ ꯍꯧꯅꯕꯤ ꯃꯐꯝ ꯑꯗꯨꯒꯤ ꯑꯀꯣꯏꯕꯗꯨ ꯁꯨꯝ ꯌꯦꯡꯗꯨꯅ ꯂꯦꯞꯇꯨꯅ ꯂꯩ꯫ ꯃꯨꯊꯤꯅ, "ꯑꯣ ꯏꯇꯥꯎ, ꯊꯔꯣꯏ ꯄꯨꯊꯣꯔꯛꯑꯦ, ꯂꯥꯛꯑꯣ ꯀꯩꯗꯧꯔꯒꯦ?" ꯊꯣꯏꯍꯦꯟ ꯌꯥꯝ ꯂꯦꯝꯅ ꯈꯨꯝꯂꯛꯏ꯫ "ꯅꯣꯏ ꯆꯥꯒꯗꯕꯗꯣ ꯑꯗꯨꯝ ꯆꯥꯔꯣ, ꯑꯩꯗꯤ ꯆꯥꯅꯤꯡꯗꯦ, ꯅꯣꯏꯅ ꯆꯠꯂꯨꯁꯤ ꯍꯥꯏꯕꯗꯨꯗ ꯁꯨꯝ ꯂꯥꯛꯄꯅꯤ꯫" ꯃꯨꯊꯤꯅ, "ꯑꯁ ꯏꯇꯥꯎ, ꯂꯥꯛꯃꯤꯟꯅꯔꯒ ꯑꯗꯨꯃꯥꯏꯅ ꯇꯧꯕꯗꯣ ꯑꯩꯗꯤ ꯅꯨꯡꯉꯥꯏꯇꯦꯗ꯫ ꯏꯇꯥꯎ ꯆꯥꯅꯤꯡꯗ꯭ꯔꯁꯨ ꯑꯩꯈꯣꯏꯒꯤ ꯈꯜꯂꯒ ꯐꯝꯕꯗꯤ ꯌꯥꯏꯗꯅ꯫" ꯊꯣꯏꯍꯦꯟ ꯋꯥ ꯑꯝꯇ ꯉꯥꯡꯗꯅ ꯇꯞꯅ ꯆꯪꯂꯛꯇꯨꯅ ꯐꯝꯃꯤ꯫ ꯀꯨꯏꯗꯦ ꯂꯩꯔꯤꯛ ꯊꯔꯣꯏ ꯊꯣꯡꯕꯗꯨ ꯄꯥꯇ꯭ꯔ ꯑꯃꯗ ꯅꯤꯡꯊꯤꯅ ꯇꯔꯨ ꯇꯅꯥꯟꯅ ꯍꯥꯞꯂꯦ ꯍꯥꯏꯔꯗꯨꯅ ꯄꯨꯊꯣꯔꯛꯇꯨꯅ ꯃꯌꯥꯝ ꯃꯃꯥꯡꯗꯨꯗ ꯊꯝꯃꯤ꯫ ꯂꯩꯔꯤꯛꯅ, "ꯊꯔꯣꯏꯁꯦ ꯂꯩꯖꯔꯦ꯫" ꯈꯣꯏꯊꯨꯝꯂꯕ ꯅꯨꯖꯥꯒꯤ ꯈꯣꯟꯖꯦꯜ ꯑꯗꯨ ꯇꯥꯕꯗ ꯂꯩꯕ ꯉꯝꯗ꯭ꯔꯕ ꯅꯥꯀꯣꯡꯗ ꯁꯤꯡꯖꯥ ꯌꯩꯕꯒꯨꯝ ꯊꯣꯛꯂꯕ ꯄꯥꯈꯪ ꯑꯗꯨ ꯈꯪꯍꯧꯗꯅ ꯌꯦꯡꯈꯠꯂꯛꯂꯝꯃꯤ꯫ ꯎꯔꯦ, ꯂꯥꯏꯒꯤ ꯃꯆꯥꯒꯨꯝ ꯐꯖꯕꯤ ꯅꯤꯡꯊꯤꯕꯤ ꯅꯤꯉꯣꯜ ꯑꯗꯨ ꯎꯕꯗ ꯊꯣꯏꯍꯦꯟ ꯃꯃꯤꯠ ꯑꯅꯤꯗꯨ ꯀꯨꯞꯀꯅꯤ ꯍꯥꯏꯕ ꯀꯥꯎꯈ꯭ꯔꯦ꯫ ꯂꯩꯔꯤꯛ ꯏꯀꯥꯏꯅ ꯌꯦꯡꯁꯤꯟꯅꯗ ꯁꯥꯗꯨꯅ ꯊꯔꯣꯏ ꯑꯗꯨ ꯊꯝꯂꯝꯂꯒ ꯆꯪꯂꯛꯂꯝꯃꯤ꯫ ꯂꯥꯛꯃꯤꯟꯅꯕ ꯃꯃꯥꯟꯅꯕꯁꯤꯡ ꯑꯗꯨꯗꯤ ꯃꯈꯣꯏꯅ ꯁꯤꯟꯕ ꯊꯧꯔꯥꯡ ꯑꯗꯨ ꯃꯥꯏ ꯄꯥꯛꯂꯅꯤ, ꯍꯣꯔꯦꯟ ꯊꯣꯏꯍꯦꯟꯒꯤ ꯃꯃꯥꯅ ꯍꯔꯥꯎꯖꯔꯅꯤ ꯈꯟꯗꯨꯅ ꯃꯊꯃꯣꯏꯁꯤꯡꯗꯨ ꯄꯦꯟꯕ ꯍꯥꯏꯕꯗꯨ ꯑꯣꯏꯔꯝꯃꯤ꯫ ꯇꯥꯟꯖꯥꯗꯨ ꯂꯧꯗꯨꯅ ꯃꯨꯊꯤꯅ ꯈꯥꯏꯔꯛꯂꯝꯃꯤ꯫ "ꯀꯔꯤꯅꯣ, ꯑꯩꯈꯣꯏꯕꯨ ꯊꯔꯣꯏ ꯆꯥꯁꯤ ꯍꯥꯏꯅ ꯂꯥꯛꯑꯒ ꯃꯣꯟꯗ꯭ꯔꯪ ꯇꯧꯔꯒ ꯂꯩꯅꯈ꯭ꯔꯤꯁꯤꯅ? ꯀꯩ ꯍꯥꯏꯅꯤꯡꯉꯤꯅꯣ ꯁꯤꯅ?" ꯋꯥꯗꯨ ꯇꯥꯕꯗ ꯊꯣꯏꯍꯦꯟ ꯋꯥꯈꯜ ꯂꯥꯛꯄꯒꯨꯝ ꯐꯠ ꯈꯨꯝꯂꯛꯏ꯫ "ꯀꯩꯅꯣ, ꯀꯩꯗꯧꯔꯒꯦ? ꯆꯥꯔꯣꯗꯅ ꯅꯈꯣꯏ꯫ ꯊꯔꯣꯏ ꯆꯥꯅꯤ ꯍꯥꯏꯗꯥꯏꯅꯦ? ꯆꯥꯁꯤꯜꯂꯨ꯫" "ꯀꯩꯅꯣ ꯉꯁꯤꯗꯤ ꯅꯨꯄꯥ ꯑꯃ ꯁꯛꯐꯝ ꯑꯃ ꯍꯣꯡꯕꯗꯧ ꯇꯧꯏꯗ, ꯅꯠꯇ꯭ꯔꯅꯤ ꯇꯧꯕ ꯌꯥꯏ, ꯍꯥ? ꯀꯔꯤ ꯍꯥꯏꯒꯦ?" "ꯑꯩꯁꯨ ꯈꯜꯂꯝꯃꯤꯅꯤ ꯏꯇꯥꯎ꯫" ꯑꯁꯤ ꯍꯥꯏꯗꯨꯅ ꯃꯈꯣꯏ ꯑꯅꯤꯃꯛ ꯊꯣꯏꯍꯦꯟꯗ ꯅꯣꯛꯃꯤ ꯅꯣꯛꯃꯤ ꯇꯧꯅ ꯌꯦꯡꯂꯛꯂꯝꯃꯤ꯫ "ꯏꯁ, ꯌꯥꯝ ꯑꯍꯩ ꯁꯥꯕ꯭ꯔꯕꯨ ꯈꯨꯅꯤꯡ ꯆꯥꯅꯤꯀꯣ꯫ ꯀꯗꯥꯏ? ꯊꯔꯣꯏꯗꯣ ꯑꯩꯁꯨ ꯆꯥꯒꯦ꯫" ꯑꯁꯤ ꯍꯥꯏꯗꯨꯅ ꯊꯣꯏꯍꯦꯟ ꯊꯔꯣꯏꯗꯨ ꯍꯩꯕꯣꯏ ꯍꯩꯇꯕꯣꯏ ꯇꯧꯗꯨꯅ ꯆꯨꯞꯄ ꯍꯧꯔꯛꯂꯝꯃꯤ꯫ ꯃꯇꯣꯡ ꯊꯣꯛꯂꯛꯎ ꯌꯥꯗꯕꯗꯨꯗ ꯃꯊꯟꯇ ꯄꯤꯁꯨꯝ ꯑꯅꯤꯗꯨ ꯁꯨꯛꯂꯒ ꯁꯧꯖꯩ꯫ ꯃꯇꯧ ꯑꯗꯨ ꯎꯕꯗ ꯃꯨꯊꯤꯗꯤ ꯇꯧꯖ ꯁꯥꯏꯁꯤ ꯍꯥꯏꯅ ꯈꯜꯂꯗꯨꯅ ꯅꯣꯛꯂꯛꯂꯝꯃꯤ꯫ "ꯍꯣꯏ ꯏꯇꯥꯎ ꯁꯛ ꯐꯖꯕ, ꯐꯖꯅꯕ ꯍꯣꯠꯅꯔꯤꯉꯩꯗ ꯊꯔꯣꯏ ꯆꯨꯞꯄꯗꯤ ꯃꯑꯣꯡ ꯐꯖꯅ ꯇꯥꯔꯦꯅꯦ ꯍꯥ?" ꯊꯣꯏꯍꯦꯟ ꯄꯤꯁꯨꯝ ꯑꯅꯤꯗꯨ ꯁꯨꯛꯂꯒ, "ꯁꯤꯕꯨ ꯀꯃꯥꯏꯅ ꯆꯥꯗꯣꯏꯅꯣ? ꯀꯃꯥꯏꯅ ꯃꯇꯣꯡ ꯊꯣꯛꯂꯛꯇꯣꯏꯅꯣ? ꯑꯁꯨꯛ ꯋꯥꯕꯁꯤꯕꯨ ꯀꯩꯗ ꯍꯥꯎꯗꯅ ꯆꯥꯔꯤꯅꯣ? ꯅꯣꯏ ꯃꯌꯥꯝ ꯃꯗꯨꯒꯁꯨ ꯊꯔꯣꯏ ꯆꯥꯕ ꯆꯠꯁꯤ ꯀꯥꯏ꯫ ꯅꯣꯏ ꯍꯦꯛ ꯆꯥꯎ꯫" ꯃꯌꯥꯏꯅ, "ꯍꯩꯇ꯭ꯔꯒ ꯑꯗꯨ ꯀꯊꯤ ꯊꯣꯛꯈꯩ ꯁꯥꯎꯔꯤꯗꯨꯕꯨ ꯀꯩꯒꯤꯅꯣ? ꯑꯗꯨꯒꯤ ꯁꯔꯨꯛ ꯀꯣꯛ ꯇꯥꯛꯄꯤꯌꯨ ꯍꯥꯏꯌꯨ ꯌꯥꯗ꯭ꯔꯣ?" ꯃꯦꯝꯆꯥ ꯊꯣꯏꯍꯦꯟꯈꯣꯏꯒꯤ ꯃꯅꯥꯛꯇ ꯆꯪꯂꯦ꯫ "ꯏꯆꯥ ꯁꯥ, ꯅꯈꯣꯏꯕꯨ ꯍꯥꯎꯇ꯭ꯔꯕ꯭ꯔꯣ?" ꯃꯌꯥꯏꯅ, "ꯍꯥꯎꯏꯅꯦ, ꯐꯖꯅ ꯍꯥꯎꯏ꯫ ꯑꯩꯈꯣꯏꯗꯤ ꯏꯅꯦꯒꯤ ꯊꯔꯣꯏꯁꯤꯗ ꯊꯋꯥꯏ ꯍꯛꯆꯥꯡ ꯂꯨꯞꯈ꯭ꯔꯦ ꯍꯥꯏꯖꯔꯤꯕ꯫" ꯑꯁꯤ ꯍꯥꯏꯗꯨꯅ ꯕꯣꯌꯥꯏ ꯊꯔꯣꯏ ꯀꯟꯅ ꯆꯨꯞꯄꯤ꯫ ꯊꯣꯏꯍꯦꯟꯗꯤ ꯃꯍꯥꯎ ꯑꯗꯨ ꯈꯪꯗꯗꯅ ꯈꯨꯝꯗꯤ ꯈꯨꯝꯅꯤꯡ, ꯋꯥꯔꯤꯁꯨ ꯁꯥꯅꯤꯡ, ꯃꯍꯥꯎ ꯈꯪꯗꯕꯅ ꯀꯔꯤ ꯍꯥꯏꯁꯤꯒꯦ ꯈꯪꯗꯗꯅ ꯃꯊꯟꯇ ꯁꯥꯎꯖꯩ꯫ ꯃꯇꯧ ꯑꯗꯨꯗ ꯃꯨꯊꯤ ꯑꯃꯗꯤ ꯕꯣꯌꯥꯏ ꯊꯣꯏꯍꯦꯟꯗ ꯍꯦꯟꯅ ꯍꯦꯟꯅ ꯂꯛꯅꯕꯒꯨꯝ ꯃꯉꯣꯟꯗ ꯑꯣꯟꯁꯤꯟꯗꯨꯅ ꯊꯔꯣꯏ ꯀꯟꯅ ꯀꯟꯅ ꯆꯨꯞꯂꯝꯃꯤ꯫ "ꯑꯣꯍꯣ, ꯐꯔꯦ ꯐꯔꯦ, ꯑꯗꯣ ꯅꯈꯣꯏꯒꯤꯗꯨꯕꯨ ꯈꯔꯒ ꯍꯥꯞꯍꯟꯁꯤꯔꯣ? ꯕꯣꯔꯥꯁꯨ ꯂꯩꯅꯦ ꯏꯅꯦꯒꯤ꯫" ꯊꯣꯏꯍꯦꯟ ꯌꯥꯝ ꯈꯨꯝꯅꯤꯡꯅ ꯈꯨꯝꯂꯛꯏ꯫ "ꯍꯣꯏꯅꯦ, ꯈꯔꯒ ꯍꯥꯞꯄꯤꯌꯨ꯫" ꯋꯥꯗꯨ ꯇꯥꯕꯗ ꯑꯅꯤꯗꯨꯗꯤ ꯃꯃꯤꯠ ꯂꯥꯎꯊꯣꯛꯈꯩ ꯌꯦꯡꯂꯛꯏ꯫ ꯊꯣꯏꯍꯦꯟ ꯃꯃꯥꯟꯅꯕꯁꯤꯡꯗꯨꯗ ꯌꯦꯡꯁꯤꯟꯅꯗ ꯁꯥꯗꯨꯅ ꯂꯩ꯫ ꯇꯁꯦꯡꯅ ꯃꯍꯥꯛ ꯂꯥꯏꯔꯤꯛ ꯊꯣꯛꯂꯛꯍꯟꯅꯤꯡꯕꯒꯤ ꯃꯇꯧ ꯑꯗꯨ ꯃꯃꯥꯟꯅꯕ ꯑꯅꯤꯗꯨꯁꯨ ꯈꯪꯂꯤꯕꯅꯤ꯫ ꯇꯥꯟ ꯆꯥꯅ ꯃꯦꯝꯆꯥꯅ ꯍꯥꯏꯔꯛꯏ, "ꯍꯣꯏ, ꯍꯣꯏ, ꯍꯥꯞꯍꯟꯒꯦ, ꯍꯥꯞꯍꯟꯒꯦ꯫ ꯑꯣ ꯏꯕꯦꯝꯃ, ꯑꯩ ꯇꯥꯔꯤꯕ꯭ꯔꯥ? ꯂꯥꯏꯔꯤꯛ, ꯅꯕꯨꯡꯁꯤꯡꯒꯤ ꯊꯔꯣꯏ ꯈꯔ ꯍꯥꯞꯄꯤꯌꯨꯅꯦ꯫" ꯊꯣꯏꯍꯦꯟ ꯃꯥꯏꯊꯣꯡꯗ ꯅꯣꯛꯐꯦꯠ ꯇꯧꯖꯩ꯫ ꯃꯃꯤꯡ ꯈꯪꯂꯦ ꯈꯟꯕꯗ ꯌꯥꯝꯅ ꯍꯔꯥꯎꯖꯩ꯫ ꯂꯥꯏꯔꯤꯛꯅ ꯊꯔꯣꯏ ꯄꯨꯊꯣꯔꯛꯄꯗꯨ ꯅꯣꯛꯐꯦꯠ ꯇꯧꯗꯨꯅ ꯌꯦꯡꯖꯩ꯫ ꯔꯥꯁꯤꯅ ꯌꯣꯝꯂꯕ ꯁꯛꯆꯨ ꯆꯪꯈꯣꯜꯂꯕ ꯅꯨꯄꯥ ꯑꯃꯅ ꯅꯣꯛꯁꯤꯜꯂꯛꯄꯗꯨꯗ ꯅꯨꯡꯁꯤ ꯃꯌꯣꯜ ꯆꯣꯡꯖꯗ꯭ꯔꯤꯕꯤ ꯂꯥꯏꯔꯤꯛ ꯊꯃꯣꯏꯗ ꯀꯔꯤꯒꯨꯝꯕ ꯑꯃ ꯐꯥꯎꯕꯒꯨꯝ ꯀꯅꯥ ꯈꯪꯍꯟꯗꯅ ꯁꯝꯂꯥꯡ ꯃꯔꯨꯝꯗꯒꯤ ꯄꯥꯈꯪ ꯑꯗꯨꯒꯤ ꯃꯤꯅꯣꯛꯀꯤ ꯄꯥꯎꯈꯨꯝ ꯄꯤꯈꯤꯔꯝꯃꯤ꯫ ꯊꯃꯣꯏ ꯑꯅꯤꯗꯨ ꯄꯥꯎ ꯐꯥꯎꯅꯕꯒꯨꯝ ꯇꯧꯈ꯭ꯔꯦ꯫ ꯇꯧꯔꯤꯕ ꯃꯇꯧ ꯑꯗꯨꯗꯕꯨ ꯑꯣꯏꯍꯟꯒꯦ, ꯊꯣꯛꯍꯟꯒꯦ ꯈꯟꯗꯨꯅ ꯃꯃꯥꯟꯅꯕꯁꯤꯡꯗꯨꯅ ꯄꯨꯔꯛꯂꯤꯕꯅꯤ꯫ ꯈꯔ ꯆꯥꯛꯆꯁꯅꯨ, ꯅꯨꯡꯁꯤ ꯃꯩꯆꯥꯛ ꯈꯪꯁꯅꯨ ꯃꯇꯥꯒꯨꯝ ꯀꯔꯦꯝꯅꯔꯛꯏ ꯃꯨꯊꯤꯅ꯫ "ꯍꯣꯏ, ꯀꯩꯅꯣ? ꯏꯇꯥꯎ, ꯅꯪꯅ ꯃꯤ ꯂꯩꯁꯥꯕꯤꯁꯤꯗ ꯆꯥꯒꯗꯧꯅ ꯌꯦꯡꯂꯤꯕꯗꯨꯕꯣ? ꯃꯤ ꯃꯃꯥ ꯂꯩꯔꯤꯁꯤ ꯈꯪꯗ꯭ꯔꯣ, ꯃꯩꯊꯥꯕꯨꯡ?" ꯕꯣꯌꯥꯏꯅ, "ꯁꯤꯗꯩꯗꯤ ꯊꯔꯣꯏ ꯆꯥꯔꯝꯗꯕ ꯅꯨꯄꯥ ꯑꯃ ꯊꯔꯣꯏ ꯅꯨꯡꯇꯤꯒꯤ ꯆꯥꯈꯠꯂꯛꯑꯅꯤ꯫ ꯏꯅꯦ, ꯏꯅꯦꯒꯤ ꯊꯔꯣꯏꯁꯦ ꯌꯥꯝ ꯃꯍꯥꯎ ꯂꯩꯈ꯭ꯔꯦ꯫ ꯑꯗꯨꯕꯨ ꯑꯩꯈꯣꯏ ꯏꯇꯥꯎꯁꯤꯃꯗꯤ ꯆꯥꯅꯤꯡ ꯆꯥꯅꯤꯡ ꯆꯥꯕ ꯍꯩꯇꯅ ꯑꯗꯨꯝ ꯌꯣꯡꯅ ꯌꯨꯕꯤ ꯀꯣꯜꯂꯒ ꯀꯞꯄꯗꯧꯅ ꯈꯥꯡꯉꯒ ꯂꯩꯕ ꯃꯤꯁꯨ ꯌꯥꯎꯅꯔꯤ꯫" "ꯍꯥꯏꯃ, ꯀꯔꯤꯅꯣ ꯍꯥꯏꯔꯤꯁꯤꯕꯣ? ꯃꯇꯣꯡ ꯊꯣꯛꯂꯛꯇꯕ ꯌꯥꯝꯅ ꯌꯥꯎꯔꯕ꯭ꯔꯅꯦ?" "ꯅꯦ, ꯃꯄꯨꯟꯁꯤꯒꯤ ꯊꯔꯣꯏ ꯆꯥꯗ꯭ꯔꯤꯕ ꯑꯩꯈꯣꯏ ꯏꯇꯥꯎ꯫ ꯑꯗꯣ ꯊꯔꯣꯏ ꯆꯥꯕ ꯆꯥꯗꯕꯗꯨꯅ ꯇꯣꯉꯥꯟꯈ꯭ꯔꯒ, ꯑꯩꯈꯣꯏ ꯏꯇꯥꯎꯁꯦ ꯏꯅꯦꯒꯤ ꯄꯣꯠꯐꯝꯁꯤꯗ ꯅꯨꯡꯇꯤꯒꯤ ꯆꯠꯁꯤ ꯍꯥꯏꯔꯛꯀꯗꯕ ꯊꯔꯣꯏ ꯆꯥꯗꯕꯒꯤ ꯃꯍꯥꯎ ꯑꯃ ꯂꯩꯔꯤ꯫" ꯊꯣꯏꯍꯦꯟ ꯄꯥꯈꯠꯅ ꯍꯥꯏꯔꯛꯏ, "ꯅꯣꯏꯒꯤꯗꯣ ꯑꯩꯉꯣꯟꯗꯔꯥ? ꯉꯁꯤꯀꯣ ꯅꯕꯥꯅꯤ ꯆꯩ ꯆꯥꯅꯤꯁꯦ꯫" ꯃꯨꯊꯤꯅ, "ꯄꯥꯟꯕꯨ ꯄꯥꯟꯕ꯭ꯔꯥ ꯀꯩꯅꯣ? ꯌꯥꯝ ꯁꯥꯎꯏꯅ꯫ ꯈꯨꯅꯤꯡ ꯆꯥꯒꯦꯔꯣ?" ꯕꯣꯌꯥꯏꯅ, "ꯉꯥꯏꯈꯣ, ꯉꯥꯏꯈꯣ, ꯑꯝꯇ ꯉꯥꯏꯈꯣ꯫ ꯊꯔꯣꯏꯁꯦ ꯅꯦꯅꯥ ꯇꯥꯅ ꯑꯝꯇ ꯆꯥꯕ ꯂꯣꯏꯈꯤꯁꯦ꯫ ꯑꯗꯨꯒ ꯅꯕꯥꯅꯤ ꯈꯠꯅꯒꯦꯁꯨ ꯈꯠꯅꯧ꯫ ꯏꯅꯦ, ꯊꯔꯣꯏꯗꯨꯕꯨ ꯂꯩꯔꯤꯕ꯭ꯔꯣ? ꯌꯨꯝꯗ ꯈꯤꯇ ꯄꯨꯈꯤꯒꯦ, ꯈꯤꯇ ꯌꯣꯝꯕꯤꯔꯛꯎꯕ꯫" "ꯍꯣꯏ, ꯍꯣꯏ, ꯌꯥꯅꯤ, ꯌꯥꯅꯤ꯫ ꯕꯦꯝꯃ, ꯊꯔꯣꯏꯗꯨ ꯀꯌꯥꯝꯕꯨ ꯂꯩꯔꯤꯒꯦꯅꯦ? ꯑꯃꯨꯛꯇ ꯌꯦꯡꯉꯨ꯫" "ꯏꯃꯥ, ꯌꯥꯝꯗ꯭ꯔꯦ, ꯈꯔ ꯈꯛꯇ ꯉꯥꯏꯔꯦ꯫" "ꯑꯣ, ꯑꯗꯣ ꯌꯣꯝꯕꯤꯔꯣ, ꯅꯕꯨꯡꯁꯤꯡꯒꯤ ꯃꯌꯨꯝꯗ ꯄꯨꯒꯦꯌꯦ꯫" ꯃꯨꯈꯥꯏ ꯃꯃꯥꯟꯅꯕꯁꯤꯡꯒ ꯂꯣꯏꯅꯅ ꯂꯥꯎ ꯂꯥꯎꯗꯅ ꯆꯪꯂꯛꯏ꯫ "ꯅꯦ, ꯑꯩꯒꯤ ꯊꯔꯣꯏ ꯈꯔ ꯄꯤꯌꯨ꯫" "ꯏꯕꯨꯡꯉꯣ, ꯃꯨꯈꯥꯏ, ꯉꯁꯤꯗꯤ ꯊꯔꯣꯏ ꯂꯣꯏꯊꯣꯛꯈ꯭ꯔꯦꯅꯦ꯫ ꯈꯔ ꯂꯩꯕꯗꯨ ꯏꯕꯨꯡꯉꯣꯈꯣꯏꯅ ꯄꯨꯒꯦꯗꯅ ꯌꯣꯝꯂꯤꯕꯅꯤ ꯅꯆꯜꯅ꯫" "ꯀꯔꯤꯅꯣꯗ ꯏꯅꯦ? ꯅꯨꯡꯇꯤꯒꯤ ꯑꯩ ꯊꯔꯣꯏ ꯑꯗꯨꯝ ꯆꯥꯏ, ꯏꯅꯦꯅ ꯍꯦꯟꯅ ꯈꯪꯕꯤꯔꯤꯗꯨꯅꯤ꯫ ꯑꯗꯨꯒ ꯉꯁꯤꯅ ꯑꯩꯒꯤ ꯊꯔꯣꯏ ꯂꯩꯇ꯭ꯔꯦ꯫ ꯀꯗꯥꯏ? ꯃꯤꯒꯤ ꯌꯣꯝꯃꯦ ꯍꯥꯏꯕꯗꯣ ꯑꯩꯉꯣꯟꯗ ꯄꯤꯔꯣ꯫ ꯂꯩꯔꯤꯛ, ꯀꯗꯥꯏꯅꯣ? ꯑꯩꯒꯤ ꯁꯔꯨꯛ ꯄꯤꯔꯣ꯫" ꯂꯩꯔꯤꯛ ꯃꯨꯈꯥꯏ ꯎꯕꯗ ꯃꯆꯨꯞ ꯂꯩ, ꯑꯗꯨꯒ ꯁꯥꯎꯅ ꯍꯥꯏꯔꯛꯏ, "ꯇꯥ ꯃꯨꯈꯥꯏ, ꯉꯁꯤꯗꯤ ꯊꯔꯣꯏ ꯂꯣꯏꯈ꯭ꯔꯦ꯫ ꯁꯤꯗꯤ ꯃꯤꯒꯤ ꯌꯣꯝꯕꯅꯤ, ꯂꯣꯏꯈ꯭ꯔꯦ, ꯃꯤꯒꯤꯅꯤ꯫" ꯇꯣꯝꯕꯅ, "ꯑꯦ, ꯀꯔꯤꯅꯣꯗ ꯂꯩꯔꯤꯛ? ꯑꯩꯈꯣꯏ ꯏꯇꯥꯎꯁꯤ ꯅꯨꯡꯇꯤꯒꯤ ꯊꯔꯣꯏ ꯆꯥꯏ ꯍꯥꯏꯕ ꯈꯪꯂꯤꯕꯅꯤ꯫ ꯑꯗꯨꯒ ꯄꯨꯒꯗꯕ ꯃꯤꯒꯤꯗ ꯍꯦꯟꯅ ꯊꯋꯥꯏ ꯌꯥꯎꯕꯤꯔꯤꯁꯤꯕꯨ ꯅꯠꯇꯦ꯫ ꯅꯍꯥꯟ ꯃꯈꯩ ꯑꯩꯈꯣꯏꯁꯦ ꯊꯔꯣꯏ ꯑꯃꯨꯛꯇ ꯆꯥꯗ꯭ꯔꯤꯕ ꯃꯤꯔꯕ? ꯇꯧꯅꯨ, ꯇꯧꯅꯨ ꯂꯩꯔꯤꯛ꯫ ꯅꯨꯡꯇꯤꯒꯤ ꯈꯨꯠꯐꯥꯅꯤꯀꯣ ꯑꯩꯈꯣꯏꯁꯤ ꯅꯣꯏꯒꯤ꯫" "ꯏꯕꯨꯡꯉꯣꯈꯣꯏ, ꯏꯅꯦ ꯍꯌꯦꯡꯗꯤ ꯈꯔ ꯌꯥꯝꯅ ꯍꯦꯛ ꯊꯣꯡꯂꯒꯦ꯫ ꯉꯁꯤꯗꯤ ꯏꯕꯨꯡꯉꯣꯍꯣꯏ ꯃꯌꯥꯝꯁꯤꯅ ꯂꯣꯏꯅ ꯍꯦꯛ ꯂꯩꯊꯣꯛꯈ꯭ꯔꯦ꯫ ꯅꯪ ꯁꯥꯎꯔꯅꯨꯀꯣ ꯏꯕꯨꯡꯉꯣ, ꯍꯌꯦꯡꯗꯤ ꯏꯅꯦ ꯁꯣꯏꯗꯅ ꯈꯥꯛꯂꯒꯦ꯫" ꯃꯨꯈꯥꯏ ꯃꯥꯅ ꯉꯝꯗꯕ ꯌꯥꯔꯣꯏ ꯃꯇꯥꯒꯨꯝ ꯌꯦꯠꯇꯅ ꯑꯗꯨꯝ ꯂꯩ꯫ ꯃꯅꯝ ꯀꯟꯕꯗ ꯃꯨꯈꯥꯏ ꯍꯥꯏꯅꯔꯤꯕꯅꯤ꯫ ꯇꯁꯦꯡꯅ ꯊꯔꯣꯏ ꯆꯥꯅꯤꯡꯕꯒꯤ ꯈꯛ ꯅꯠꯇꯦ꯫ ꯊꯔꯣꯏ ꯆꯥꯕꯒꯤ ꯅꯃꯥꯗ ꯂꯩꯔꯤꯛꯀꯤ ꯃꯅꯥꯛꯇ ꯂꯩꯅꯤꯡꯕꯒꯤꯅꯤ꯫ ꯑꯗꯨꯒ ꯉꯁꯤꯅ ꯑꯃꯨꯛꯀ ꯍꯦꯟꯅ ꯂꯩꯅꯤꯡꯏ꯫ ꯃꯔꯝꯗꯤ ꯑꯇꯣꯞꯄ ꯄꯥꯈꯪ ꯈꯔ ꯂꯥꯛꯇꯨꯅ ꯂꯩꯔꯤꯛꯀꯤ ꯄꯣꯠꯐꯝꯗ ꯐꯝꯗꯨꯅ ꯂꯩꯔꯝꯕꯒꯤꯅꯤ꯫ ꯊꯣꯏꯍꯦꯟ ꯑꯃꯗꯤ ꯃꯍꯥꯛꯀꯤ ꯀꯥꯡꯕꯨꯗꯨꯁꯨ ꯃꯨꯈꯥꯏꯅ ꯇꯧꯔꯤꯕꯗꯨ ꯌꯥꯅꯤꯡꯗꯗꯨꯅ ꯌꯥꯝꯅ ꯁꯥꯎꯅꯤꯡꯂꯝꯃꯤ꯫ ꯊꯣꯏꯍꯦꯟ ꯃꯤꯅ ꯎꯁꯤꯠꯇꯅ ꯉꯥꯡꯕ ꯌꯥꯗꯕ ꯃꯤꯁꯛꯅꯤ, ꯑꯗꯨꯅ ꯈꯨꯇꯨꯝ ꯇꯥꯁꯤꯟꯗꯨꯅ ꯈꯥꯡꯗꯨꯅ ꯂꯩꯔꯝꯃꯤ꯫ "ꯏꯅꯦ, ꯑꯩꯒꯤꯗꯤ ꯈꯪꯗꯦ꯫ ꯑꯩꯅ ꯍꯥꯏꯕꯁꯦ ꯌꯥꯒꯦ ꯍꯥꯏꯕ꯭ꯔꯥ? ꯅꯠꯇ꯭ꯔꯒ ꯉꯁꯤ ꯈꯛꯇ ꯂꯥꯛꯄ ꯃꯤꯁꯤꯡꯁꯤ ꯌꯥꯅꯕ ꯆꯠꯀꯦ ꯍꯥꯏꯕ꯭ꯔꯥ? ꯑꯃ ꯈꯜꯂꯨ꯫ ꯏꯅꯦ, ꯑꯩꯉꯣꯟꯗꯗꯤ ꯁꯤꯡꯅꯔꯛꯀꯅꯨꯀꯣ꯫ ꯏꯅꯦ, ꯑꯔꯦꯝꯕꯗ ꯄꯣꯠꯐꯝꯁꯦ ꯃꯨꯠꯀꯦꯗꯅꯤ꯫" ꯂꯩꯔꯤꯛ ꯃꯈ꯭ꯋꯥꯡꯒꯗꯣ ꯃꯦꯠꯂꯒ ꯁꯥꯎꯅ ꯍꯥꯏꯔꯛꯏ, "ꯇꯥ ꯃꯈꯥꯏ, ꯉꯁꯥꯏ ꯃꯈꯩ ꯑꯩ ꯇꯥꯒꯦ ꯍꯥꯏꯅ ꯇꯥꯕꯅꯤ꯫ ꯑꯗꯨꯒꯨꯝꯕ ꯋꯥꯉꯥꯡ ꯆꯉꯥꯡꯗꯣ ꯀꯅꯥꯗꯒꯤ ꯇꯝꯕꯤꯔꯛꯀꯦ? ꯑꯩꯈꯣꯏꯅ ꯄꯣꯠꯐꯝ ꯐꯝꯃꯤꯁꯤꯕꯨ ꯀꯩꯗꯧꯕꯒꯤ ꯇꯥ ꯃꯈꯥꯏꯅ ꯍꯦꯛꯇ ꯃꯨꯜꯍꯟꯗꯧꯔꯤꯕ? ꯃꯤꯅ ꯊꯔꯣꯏ ꯂꯩꯇ꯭ꯔꯦ ꯂꯣꯏꯔꯦ ꯍꯥꯏꯔꯝꯇꯗ ꯄꯤꯌꯣ ꯁꯨꯝ ꯍꯥꯏ ꯂꯩ꯫ ꯃꯤꯅ ꯆꯥꯔꯝꯕꯒꯤ ꯊꯔꯣꯏ ꯃꯀꯨꯁꯦ ꯁꯤ ꯑꯣꯏꯅ ꯂꯧꯔꯒꯦꯔꯣ?" ꯎꯁꯤꯠꯇꯕ ꯋꯥꯉꯥꯡꯗꯨ ꯇꯥꯕꯗ ꯃꯨꯈꯥꯏ ꯁꯥꯎꯅ ꯂꯩꯔꯤꯛꯀꯤ ꯃꯅꯥꯛꯇ ꯆꯪꯂꯛꯏ꯫ "ꯍꯦ, ꯅꯪ ꯅꯨꯄꯤꯅꯤ꯫ ꯅꯪꯒꯨꯝꯕꯅ ꯑꯩꯉꯣꯟꯗ ꯑꯗꯨꯝꯅ ꯍꯥꯏꯕ ꯌꯥꯕ꯭ꯔꯥ? ꯂꯩꯀꯥꯏꯁꯤꯗ ꯑꯩꯅ ꯍꯥꯏꯕ ꯌꯥꯗꯕ ꯃꯤ ꯑꯃꯗ ꯂꯩꯕ ꯌꯥꯔꯣꯏ, ꯈꯪꯉꯕ?" ꯊꯣꯏꯍꯦꯟ ꯐꯨꯛ ꯂꯥꯎꯅ ꯍꯧꯒꯠꯂꯛꯂꯒ ꯃꯨꯈꯥꯏꯒꯤ ꯉꯛꯁꯝ ꯄꯥꯏꯔꯒ ꯍꯥꯏꯔꯛꯏ, "ꯍꯦ, ꯀꯔꯤꯅꯣ ꯅꯪꯅ ꯉꯁꯥꯏꯗꯒꯤ ꯉꯥꯡꯂꯤꯕꯁꯦ? ꯍꯥ? ꯑꯩꯈꯣꯏꯁꯤ ꯀꯔꯤ ꯑꯣꯏꯅ ꯎꯏ? ꯑꯩ ꯉꯁꯥꯏꯗꯒꯤ ꯇꯥꯒꯦ ꯍꯥꯏꯅ ꯇꯥꯕ꯫ ꯅꯪ ꯃꯤ ꯌꯥꯝ ꯎꯁꯤꯠꯇ꯭ꯔꯦꯅꯦ, ꯍꯥ? ꯃꯤ ꯎꯁꯤꯠꯇ꯭ꯔꯕꯗꯤ ꯑꯩ ꯀꯅꯥꯅꯣ ꯍꯥꯏꯕ ꯈꯪꯍꯟꯕ ꯇꯥꯔꯦ꯫" ꯃꯦꯝꯆꯥ ꯄꯥꯈꯠꯅ ꯆꯦꯟꯁꯤꯟꯗꯨꯅ ꯍꯥꯏꯔꯛꯏ, "ꯏꯕꯨꯡꯉꯣ ꯃꯨꯈꯥꯏ, ꯁꯦ, ꯑꯃꯨꯛꯇ ꯁꯥꯎꯈꯤꯅꯨ꯫ ꯏꯕꯨꯡꯉꯣ, ꯉꯥꯏꯈꯣ, ꯉꯥꯏꯈꯣ, ꯑꯃꯨꯛꯇ ꯇꯞꯊꯕꯤꯌꯨ꯫ ꯅꯥꯆꯜꯅ ꯁꯣꯏꯈꯤꯕ ꯌꯥꯎꯔꯕꯁꯨꯅꯦ, ꯑꯃꯨꯛꯇ ꯉꯥꯛꯎꯁꯤ꯫ ꯃꯁꯤ ꯄꯣꯠꯐꯝꯅꯤ꯫ ꯈꯠꯅ ꯆꯩꯅ ꯊꯣꯛꯄ ꯌꯥꯗꯦ, ꯏꯅꯦ ꯄꯥꯝꯗꯦ꯫ ꯏꯃꯥ ꯏꯆꯥꯗꯤ ꯄꯣꯠꯐꯝ ꯑꯁꯤꯅ ꯆꯥꯛꯈꯥꯎ ꯃꯦꯟꯅꯔꯤꯕꯅꯤ꯫ ꯂꯩꯀꯥꯏꯅ ꯀꯅꯥ ꯀꯔꯤ ꯉꯥꯡꯅꯕꯤꯔꯅꯤ? ꯈꯠꯅ ꯆꯩꯅꯕꯗꯨꯗꯗꯤ ꯇꯧꯕꯤꯒꯅꯨ ꯏꯅꯦꯒꯤ ꯄꯣꯠꯐꯝꯁꯤꯗ꯫" ꯃꯨꯈꯥꯏ, "ꯏꯅꯦ, ꯃꯁꯤ ꯅꯨꯄꯥꯁꯦ ꯑꯩ ꯀꯅꯥꯅꯣ ꯈꯪꯗ꯭ꯔ ꯃꯥꯜꯂꯦ꯫ ꯉꯁꯤꯗꯤ ꯃꯨꯈꯥꯏ ꯑꯩ ꯀꯅꯥꯅꯣ ꯃꯁꯛ ꯃꯨꯟꯅ ꯈꯪꯍꯟꯕ ꯇꯥꯔꯦ꯫" ꯂꯩꯔꯤꯛꯅ ꯃꯨꯈꯥꯏꯒꯤ ꯃꯃꯥꯏꯗ ꯆꯪꯁꯤꯟꯗꯨꯅ ꯈꯨꯄꯥꯛꯅ ꯊꯥꯔꯝꯃꯤ, ꯑꯗꯨꯒ ꯍꯥꯏꯔꯛꯏ, "ꯈꯪꯕ꯭ꯔꯥ ꯅꯪ? ꯃꯤꯕꯨ ꯀꯩꯁꯨ ꯂꯩꯇꯅ ꯈꯟꯕ ꯅꯪ ꯃꯉꯥꯏꯔꯦꯅꯦ ꯂꯩꯀꯥꯏꯁꯤꯗ ꯐꯥꯎꯔꯤꯁꯦ꯫ ꯃꯤꯁꯤꯡꯁꯦ ꯀꯩꯁꯨ ꯂꯩꯇꯅ ꯈꯟꯕꯒꯤ ꯋꯥꯅꯦꯕ ꯅꯪꯒꯤꯁꯦ꯫ ꯃꯗꯣ ꯂꯩꯔꯤꯛ ꯑꯩ ꯂꯩꯔꯤꯉꯩꯗꯗꯤ ꯈꯛ ꯌꯥꯔꯣꯏ꯫ ꯑꯗꯨꯒ ꯊꯔꯣꯏ ꯌꯣꯜꯂꯤꯕꯁꯦ ꯑꯩꯈꯣꯏꯅ ꯌꯣꯟꯅꯤꯡꯕ ꯃꯤꯗ ꯌꯣꯟꯒꯅꯤ꯫ ꯅꯪꯅ ꯃꯁꯤꯗ ꯀꯨꯁꯤ ꯔꯥꯁꯤ ꯇꯧꯕꯁꯨ ꯌꯥꯔꯣꯏ꯫" ꯃꯨꯈꯥꯏ ꯃꯃꯤꯠ ꯑꯅꯤꯗꯨ ꯈꯥꯅ ꯌꯦꯡꯂꯝꯂꯒ ꯏꯀꯥꯏ ꯅꯨꯡꯁꯤ ꯌꯥꯅꯗꯨꯅ ꯊꯣꯏꯍꯦꯟꯗ ꯑꯃꯨꯛꯇꯪ ꯌꯦꯡꯂꯝꯂꯒ ꯆꯠꯈꯤꯔꯝꯃꯤ꯫ ꯃꯥꯒꯤ ꯈꯣꯡꯕꯨ ꯑꯅꯤꯗꯨꯁꯨ ꯏꯟꯅꯈꯤꯔꯝꯃꯤ꯫ ꯊꯣꯏꯍꯦꯟꯗꯤ ꯂꯩꯔꯤꯛꯀꯤ ꯃꯇꯧ ꯑꯗꯨꯗ ꯍꯦꯟꯅ ꯊꯃꯣꯏꯗ ꯅꯨꯡꯁꯤꯕ ꯐꯥꯎꯈ꯭ꯔꯦ꯫ ꯅꯣꯛꯐꯦꯠ ꯇꯧꯗꯨꯅ ꯌꯦꯡꯗꯨꯅ ꯂꯩꯔꯝꯃꯤ꯫ ꯃꯇꯧ ꯑꯗꯨ ꯃꯃꯥꯟꯅꯕ ꯑꯅꯤꯗꯨꯅ ꯎꯔꯝꯃꯤ꯫ ꯑꯅꯤꯗꯨꯁꯨ ꯃꯆꯤꯟ ꯈꯨꯝ ꯈꯨꯝꯗꯨꯅ ꯅꯣꯛꯇꯨꯅ ꯂꯩꯔꯝꯃꯤ꯫ ꯃꯦꯝꯆꯥ ꯄꯥꯈꯠꯅ ꯍꯥꯏꯔꯛꯏ, "ꯏꯃꯥꯒꯤ ꯏꯕꯦꯝꯃ, ꯀꯔꯤꯅꯣ ꯅꯪꯅ ꯃꯤꯒꯤ ꯑꯆꯧ ꯑꯁꯥꯡꯒꯤ ꯃꯆꯥ ꯑꯁꯤꯗ ꯈꯨꯄꯥꯛꯅ ꯊꯥꯔꯤꯕꯗꯨꯕꯣ? ꯏꯃꯥ ꯏꯆꯥ ꯍꯌꯦꯡ ꯁꯣꯏꯗꯅ ꯀꯔꯤꯒꯨꯝꯕ ꯈꯨꯗꯣꯡꯊꯤꯕ ꯑꯃ ꯅꯪꯂꯅꯤꯁꯦ꯫ ꯑꯁ, ꯀꯔꯤꯅꯣ ꯇꯧꯗꯣꯔꯤꯁꯤꯕꯣ? ꯀꯝꯗꯧꯗꯣꯔꯤꯅꯣ ꯑꯩꯕꯣ?" "ꯏꯃꯥ, ꯀꯔꯤꯝ ꯇꯧꯔꯣꯏ꯫ ꯃꯁꯤꯒꯤ ꯃꯤꯁꯦ ꯑꯩꯅ ꯌꯦꯡꯒꯦ ꯍꯥꯏꯅ ꯌꯦꯡꯕꯅꯤ꯫ ꯐꯅꯗꯤ ꯀꯨꯏꯔꯦ ꯃꯥꯅ ꯄꯣꯠꯐꯝꯁꯤ ꯂꯥꯛꯑꯒ ꯊꯔꯣꯏ ꯆꯥꯕꯒꯤ ꯅꯃꯥꯗ ꯌꯦꯡꯂꯤꯕ ꯃꯥꯒꯤ ꯃꯤꯠꯌꯦꯡꯁꯦ ꯑꯩ ꯌꯥꯝ ꯍꯩꯅꯗꯦ, ꯏꯃꯥ꯫ ꯇꯥꯟꯖꯥ ꯆꯥꯕ ꯑꯃ ꯉꯥꯏꯔꯒ ꯂꯥꯛꯄꯅꯤ꯫ ꯉꯁꯤꯗꯤ ꯇꯥꯟꯖꯥ ꯐꯪꯂꯦ꯫ ꯃꯇꯨꯡ ꯃꯅꯥꯎ ꯇꯧꯔꯛꯇꯅꯕꯅꯤ, ꯏꯃꯥ꯫ ꯑꯩꯈꯣꯏꯕꯨ ꯀꯅꯥ ꯂꯩꯇꯦ, ꯂꯥꯏꯔꯔꯦ ꯍꯥꯏꯗꯅ ꯁꯦꯜ ꯈꯔ ꯄꯥꯏꯕ ꯃꯈꯣꯏꯅ ꯍꯦꯛꯇ ꯎꯁꯤꯠꯇꯦ꯫ ꯃꯁꯦ ꯌꯥꯗꯦ ꯍꯥꯏꯕ ꯑꯃ ꯈꯪꯍꯟꯕ ꯐꯩ ꯏꯃꯥ꯫" ꯊꯣꯏꯍꯦꯟ, "ꯏꯅꯦ, ꯀꯩꯁꯨ ꯀꯤꯕꯤꯔꯨꯅꯨ꯫ ꯃꯈꯣꯏꯅ ꯄꯪꯇꯧ ꯇꯧ ꯌꯥꯄꯣꯟꯇꯦꯗ꯫ ꯏꯆꯜꯅ ꯍꯥꯏꯔꯤꯁꯦ ꯌꯥꯝꯅ ꯆꯨꯝꯕ ꯋꯥꯐꯝꯅꯤ꯫ ꯌꯥꯗꯦ ꯍꯥꯏꯕꯗꯨ ꯈꯪꯍꯟꯕ ꯌꯥꯝꯅ ꯐꯩ꯫" "ꯈꯪꯗ꯭ꯔꯦꯗ ꯇꯧꯔꯤꯁꯤ꯫ ꯃꯤꯔꯣꯜꯒ ꯂꯩꯖꯗꯕꯒ ꯏꯕꯨꯡꯉꯣꯁꯥ, ꯑꯩꯈꯣꯏꯅ ꯇꯧꯗꯣꯏꯁꯤ ꯀꯔꯤꯅꯣ ꯈꯪꯗ꯭ꯔꯦ꯫ ꯏꯅꯦ ꯃꯊꯥ ꯁꯥꯏ꯫ ꯄꯣꯠꯐꯝ ꯈꯔ ꯊꯣꯛꯂꯒ ꯏꯃꯥ ꯏꯆꯥꯒꯤꯗꯤ ꯆꯈꯥꯎ ꯃꯦꯟꯅꯔꯤꯕꯅꯤꯗꯣ꯫" ꯃꯣꯏꯊꯤꯅ, "ꯏꯅꯦ, ꯀꯔꯤꯝꯇ ꯈꯜꯂꯨꯅꯨ꯫ ꯃꯈꯣꯏꯅ ꯄꯪꯍꯦꯟ ꯍꯦꯟꯖꯤꯟꯕ ꯌꯥꯄꯣꯟꯇꯦ꯫ ꯍꯦꯟꯗ ꯍꯦꯟꯖꯤꯜꯂꯛꯂꯒ ꯑꯩꯈꯣꯏ ꯃꯌꯥꯝ ꯂꯩꯔꯤꯁꯤꯗꯤ꯫" ꯃꯣꯌꯥꯏꯅ, "ꯐꯔꯦ, ꯑꯗꯨꯗꯤ ꯑꯩꯈꯣꯏ ꯑꯃꯨꯛ ꯆꯠꯅꯕ ꯇꯧꯔꯁꯤ꯫ ꯑꯩꯈꯣꯏꯒꯤ ꯊꯔꯣꯏꯗꯣ ꯄꯤꯕꯤꯔꯛꯑꯣ꯫ ꯀꯌꯥ ꯇꯥꯔꯒꯦ ꯑꯩꯈꯣꯏꯒꯤ, ꯏꯅꯦ? ꯁꯦꯜꯒꯤ ꯋꯥꯐꯝꯗꯤ ꯑꯩꯈꯣꯏ ꯏꯇꯥꯎ ꯊꯣꯏꯍꯦꯟꯅ ꯁꯠꯂꯛꯑꯅꯤ꯫" ꯊꯣꯏꯍꯦꯟꯅ, "ꯏꯁ, ꯃꯑꯣꯡꯒꯗꯤ ꯃꯥꯅꯒ ꯌꯥꯝ ꯄꯤꯗꯧꯕ ꯃꯥꯟꯗ꯭ꯔꯣ? ꯈꯪꯉꯦ ꯏꯕꯨꯡ꯫" ꯂꯥꯏꯔꯤꯛ ꯅꯣꯛꯐꯦꯠ ꯇꯧꯖꯩ, ꯑꯗꯨꯒ ꯍꯨꯔꯥꯟ ꯃꯤꯠꯌꯦꯡ ꯌꯦꯡꯗꯨꯅ ꯊꯣꯏꯍꯦꯟꯗꯒꯤ ꯁꯦꯜꯗꯨ ꯂꯧꯁꯤꯜꯂꯤ꯫ ꯑꯁꯨꯝꯅ ꯅꯨꯃꯤꯠ ꯑꯗꯨ ꯍꯧꯈ꯭ꯔꯦ꯫ ꯄꯥꯈꯪ ꯂꯩꯁꯥ ꯑꯅꯤꯒꯤ ꯊꯃꯣꯏ ꯑꯅꯤꯗꯨ ꯑꯃꯠꯇ ꯑꯣꯏꯈꯤꯕꯒꯨꯝ ꯊꯣꯛꯂꯔꯦ꯫ ꯐꯣꯡꯗꯣꯛꯅꯗ꯭ꯔꯕꯁꯨ ꯊꯃꯣꯏꯒꯤ ꯃꯔꯣꯜꯗꯤ ꯇꯨꯃꯤꯟꯅ ꯈꯪꯉꯤ ꯍꯥꯏꯕꯗꯨꯅꯤ꯫ ꯃꯊꯪꯒꯤ ꯅꯨꯃꯤꯠꯅꯤ꯫ ꯃꯪꯂꯦꯝ ꯉꯔꯥꯡ ꯊꯣꯛꯈꯤꯕ ꯄꯥꯎ ꯇꯥꯔꯗꯨꯅ ꯑꯌꯨꯛ ꯑꯉꯟꯕꯗ ꯍꯪꯕ ꯂꯥꯛꯂꯝꯃꯤ꯫ ꯂꯥꯏꯔꯤꯛꯀ ꯊꯔꯣꯏ ꯊꯣꯡꯅ ꯊꯣꯡꯅ ꯋꯥꯔꯤ ꯁꯥꯟꯅꯔꯝꯃꯤ꯫ "ꯂꯥꯏꯔꯤꯛ, ꯅꯪ ꯀꯩꯁꯨ ꯈꯜꯂꯨꯅꯨꯀꯣ, ꯅꯪꯅ ꯇꯧꯔꯤꯗꯣ ꯌꯥꯝꯅ ꯐꯔꯕꯅꯤ꯫ ꯃꯇꯨꯡ ꯃꯅꯥꯎ ꯑꯃꯨꯛ ꯍꯟꯅ ꯂꯥꯛꯇꯅꯕ꯫ ꯃꯗꯨꯒꯤ ꯃꯨꯈꯥꯏ ꯍꯥꯏꯕ ꯅꯨꯄꯥꯗꯣ ꯑꯩꯅ ꯑꯃꯨꯛꯇꯪ ꯐꯨꯒꯦ ꯍꯥꯏꯗꯨꯅ ꯅꯣꯃꯩꯁꯦ ꯀꯨꯏꯔꯕꯅꯤ꯫ ꯃꯥꯅ ꯅꯉꯣꯟꯗ ꯇꯧꯔꯤꯗꯣ ꯎꯁꯤꯠꯇ꯭ꯔꯤꯅꯦ꯫" "ꯑꯗꯨꯅꯅꯦ ꯑꯩꯅ ꯃꯃꯥꯏꯗꯨꯗ ꯈꯨꯄꯥꯛꯅ ꯊꯥꯈ꯭ꯔꯤꯗꯣ꯫ ꯑꯗꯣ ꯇꯥ ꯃꯪꯂꯦꯝ, ꯑꯩ ꯋꯥ ꯑꯝꯇ ꯍꯥꯏꯒꯦꯅ꯫" "ꯍꯥꯏꯌꯨ, ꯑꯝꯇ ꯅꯠꯇꯦ, ꯃꯌꯥꯝ ꯍꯥꯏꯌꯨ꯫" "ꯑꯗꯨꯕꯨꯔꯣ, ꯉꯔꯥꯡ ꯄꯣꯠꯐꯝꯗꯅꯦ ꯅꯨꯄꯥ ꯃꯁꯛ ꯐꯖꯕ ꯅꯥꯞ ꯅꯥꯞ ꯂꯥꯎꯕ ꯄꯥꯈꯪ ꯑꯃ ꯂꯥꯛꯄꯩ ꯋꯥꯅꯤꯁꯦ꯫ ꯃꯥꯁꯨ ꯑꯩ ꯎꯕꯗ ꯉꯥꯎꯔ ꯃꯥꯜꯂꯦ, ꯈꯪꯕ꯭ꯔꯥ? ꯑꯩꯉꯣꯟꯗ ꯑꯗꯨꯝ ꯌꯦꯡꯂꯒ ꯂꯩ꯫ ꯑꯩꯁꯨ ꯃꯥꯗꯣ ꯍꯦꯛ ꯎꯕꯗ ꯉꯥꯎꯈꯤꯗꯅ ꯑꯗꯨꯝ ꯂꯣꯟꯅ ꯂꯣꯟꯅ ꯌꯦꯡꯉ ꯂꯩꯖꯥꯠꯅꯤ꯫ ꯃꯥꯗꯣ ꯑꯃꯨꯛ ꯁꯣꯏꯗꯅ ꯂꯥꯛꯈꯤꯅꯤ ꯈꯪꯉꯦ ꯑꯩ꯫ ꯑꯗꯨꯒꯤꯅꯤ ꯑꯩꯅ ꯉꯁꯤ ꯊꯔꯣꯏꯁꯦ ꯉꯟꯇꯥꯅ ꯊꯣꯡꯗꯣꯛꯏꯁꯦ꯫" ꯋꯥꯗꯨ ꯇꯥꯕꯗ ꯃꯤꯅꯣꯛ ꯍꯟꯖꯤꯟꯗꯨꯅ ꯅꯨꯡꯉꯥꯏꯇꯅ ꯍꯥꯏꯔꯛꯏ, "ꯃꯁꯛ ꯌꯥꯝ ꯐꯖꯔꯝꯒꯅꯤ ꯅꯨꯄꯥꯗꯣ ꯑꯗꯨꯗꯤ꯫" ꯂꯥꯏꯔꯤꯛ ꯃꯈꯥ ꯇꯥꯅ ꯃꯪꯂꯦꯝꯅ ꯍꯪꯖꯤꯜꯂꯛꯄꯗꯨꯗ ꯍꯥꯏꯅꯤꯡ ꯍꯥꯏꯅꯤꯡ ꯇꯝꯅꯤꯡ ꯇꯝꯅꯤꯡ ꯂꯩꯔꯝꯕ ꯋꯥ ꯃꯌꯥꯝ ꯑꯃ ꯃꯈꯨꯠꯑꯣ ꯃꯁꯥꯑꯣ ꯇꯧꯗꯨꯅ ꯄꯨꯛꯅꯤꯡꯒꯤ ꯋꯥꯔꯣꯜ ꯄꯨꯝꯕ ꯂꯤꯖꯔꯝꯃꯤ꯫ ꯑꯗꯨꯕꯨ ꯃꯪꯂꯦꯝꯗꯤ ꯃꯥꯅ ꯂꯣꯟꯅ ꯅꯨꯡꯁꯤꯖꯕꯤ, ꯃꯥꯒꯤ ꯊꯋꯥꯏ ꯑꯣꯏꯕꯤ ꯑꯃꯅ ꯀꯅꯥꯒꯨꯝꯕ ꯑꯃꯕꯨ ꯄꯥꯝꯃꯤ ꯅꯨꯡꯁꯤ ꯍꯥꯏꯅ ꯍꯥꯏꯔꯛꯂꯕꯗ ꯀꯔꯝꯅ ꯈꯥꯡꯕ ꯉꯝꯒꯅꯤ? ꯊꯃꯣꯏ ꯁꯣꯛꯅ ꯅꯨꯡꯉꯥꯏꯇꯅ ꯂꯩꯔꯤꯉꯩꯗ ꯃꯦꯝꯆꯥꯅ ꯃꯪꯂꯦꯝꯕꯨ ꯀꯧꯔꯛꯂꯝꯃꯤ꯫ "ꯍꯥꯏ, ꯃꯪꯂꯦꯝ, ꯅꯪꯁꯨ ꯂꯥꯛꯑꯝꯃꯤꯕ꯭ꯔꯥ?" "ꯑꯍꯨꯏꯅꯦ, ꯑꯩ ꯂꯥꯛꯑꯝꯃꯤ, ꯑꯩ ꯌꯨꯝ ꯆꯠꯂꯒꯦ꯫" "ꯍꯩꯃꯥ, ꯀꯔꯤꯒꯤꯅꯣ ꯑꯗꯨꯛ ꯍꯥꯊꯨ ꯍꯥꯊꯨ ꯆꯠꯇꯧꯔꯤꯕꯗꯤ? ꯊꯔꯣꯏ ꯊꯣꯡꯕ ꯂꯣꯏꯁꯤꯜꯂꯛꯑꯝꯃꯅꯤ, ꯈꯔ ꯄꯨꯈꯣꯗꯅ ꯍꯣꯔꯦꯟ ꯆꯥꯛꯀ ꯆꯥꯔꯨꯅꯕ꯫" "ꯌꯥꯔꯅꯤꯗ ꯏꯅꯦ꯫" "ꯏꯁ, ꯏꯁ, ꯌꯥꯔꯦ ꯈꯪꯖꯔꯦ ꯏꯕꯨꯡꯉꯣ꯫ ꯉꯔꯥꯡ ꯅꯪꯅ ꯈꯔ ꯈꯨꯟꯕꯤꯕꯗꯨꯒꯤ ꯅꯪꯒꯤ ꯁꯔꯨꯛ ꯂꯧꯕ ꯂꯥꯛꯏꯁꯤꯗ ꯑꯃꯨꯛ ꯇꯜꯂꯤ ꯀꯥꯏꯅ ꯅꯒꯨꯟ ꯈꯪꯖꯔꯦ ꯏꯕꯨꯡꯉꯣ꯫" ꯂꯥꯏꯔꯤꯛꯇꯤ ꯀꯔꯤꯁꯨ ꯈꯟꯗꯅ ꯏꯆꯝ ꯆꯝꯅ ꯍꯦꯛꯇ ꯍꯥꯏꯗꯣꯔꯛꯏ꯫ ꯇꯥꯂꯛ ꯑꯁꯤꯗ ꯈꯪꯍꯧꯗꯅ ꯃꯄꯥꯟꯂꯣꯝꯗꯒꯤ ꯃꯤ ꯃꯌꯥꯝ ꯑꯃꯒꯤ ꯈꯣꯟꯖꯦꯜꯅ ꯌꯥ ꯌꯥ ꯂꯥꯎꯗꯨꯅ ꯆꯪꯂꯛꯄꯒꯤ ꯃꯈꯣꯜ ꯇꯥꯔꯛꯂꯝꯃꯤ꯫ "ꯍꯩꯁ, ꯀꯩꯗꯧꯔꯦ? ꯀꯅꯥ ꯀꯅꯥꯅꯣ ꯃꯤ ꯃꯌꯥꯝ ꯑꯃ ꯃꯈꯣꯜ ꯇꯥꯏꯅ? ꯕꯦꯝꯃ, ꯅꯪ ꯊꯔꯣꯏꯗꯣ ꯂꯣꯏꯁꯤꯜꯂꯗꯤ ꯃꯩꯗꯨ ꯃꯨꯊꯠꯂꯣ꯫ ꯃꯄꯥꯜꯗ ꯃꯤ ꯂꯥꯡꯂꯤꯕꯁꯦ ꯑꯃꯨꯛꯇ ꯌꯦꯡꯂꯨꯁꯤ꯫" "ꯍꯣꯏ, ꯏꯃꯥ꯫ ꯃꯌꯥꯝ, ꯀꯅꯥ ꯀꯩꯗꯧꯕ ꯌꯥꯎꯔꯒꯦ?" "ꯍꯥꯏ ꯃꯦꯝꯆꯥ, ꯀꯔꯤꯅꯣ ꯅꯈꯣꯏꯅ ꯇꯧꯔꯤꯕꯁꯦ? ꯍꯥ? ꯄꯣꯠꯐꯝꯗ ꯊꯔꯣꯏ ꯈꯔ ꯌꯣꯟꯁꯤꯜꯂꯦꯔꯒ ꯅꯆꯥꯅꯨꯄꯤ ꯂꯩꯁꯥꯕꯤꯁꯤ ꯐꯝꯍꯜꯂꯦ ꯍꯥꯏꯔꯒ ꯄꯥꯈꯪ ꯃꯌꯥꯝ ꯑꯃ ꯈꯠꯅꯍꯟꯗꯅ ꯇꯧꯔꯤꯕꯁꯦ, ꯍꯥ? ꯂꯩꯀꯥꯏ ꯑꯁꯤ ꯂꯩꯒꯦ ꯍꯥꯏꯔꯕꯗꯤ ꯑꯁꯤꯒꯨꯝꯕ ꯊꯧꯗꯣꯛꯁꯦ ꯊꯣꯛꯍꯟꯕ ꯌꯥꯔꯣꯏ, ꯈꯪꯉꯦꯗꯅ?" "ꯃꯌꯥꯝ ꯀꯩꯗꯧꯔꯒꯦ? ꯑꯩꯈꯣꯏꯅ ꯃꯌꯥꯝꯗ ꯀꯔꯤ ꯑꯔꯥꯟꯕ ꯇꯧꯈ꯭ꯔꯕꯒꯦ?" ꯅꯨꯄꯤ ꯑꯃꯅ, "ꯉꯔꯥꯡ ꯄꯣꯠꯐꯝꯗ ꯊꯣꯛꯈꯤꯕ ꯏꯔꯥꯡꯗꯣ ꯂꯩꯀꯥꯏ ꯄꯨꯝꯅꯃꯛ ꯈꯪꯕꯖꯥꯠꯅꯤ꯫ ꯂꯩꯀꯥꯏꯅ ꯑꯗꯨꯒꯨꯝꯕ ꯊꯧꯗꯣꯛ ꯊꯣꯛꯄ ꯌꯥꯗꯦ ꯍꯥꯏꯕꯁꯤ ꯍꯥꯟꯅꯗꯒꯤ ꯍꯥꯏꯔꯕꯅꯤ꯫ ꯅꯆꯥꯅꯨꯄꯤ ꯂꯩꯁꯥꯕꯤ ꯑꯁꯤ ꯄꯣꯠꯐꯝꯗ ꯊꯦꯜꯂꯒ ꯌꯣꯜꯂꯕꯅꯤꯅ ꯑꯔꯥꯛꯄ ꯃꯤꯁꯤꯡꯅ ꯂꯩꯅꯤꯡ ꯇꯥꯕꯅꯤ꯫ ꯑꯗꯨꯅꯗꯤ ꯃꯁꯥꯅ ꯈꯠꯅꯔꯛꯄ ꯇꯥꯕ꯫ ꯃꯁꯤ ꯊꯣꯛꯀꯅꯤ ꯍꯥꯏꯗꯅ ꯅꯍꯥꯟ ꯑꯩꯈꯣꯏꯅ ꯍꯥꯏꯗ꯭ꯔꯣ? ꯆꯨꯝꯅꯒꯤ ꯆꯨꯝꯅ ꯄꯣꯠꯐꯝ ꯐꯝꯗꯦꯅꯦ ꯅꯣꯏꯁꯦ꯫ ꯌꯥꯝꯅ ꯏꯔꯥꯡ ꯐꯂꯥꯡ ꯀꯜꯂꯤ꯫ ꯅꯃꯥꯏ ꯅꯃꯤꯠ ꯈꯔ ꯀꯦꯁꯤꯜꯂꯤꯔꯒ, ꯀꯔꯤ ꯊꯣꯛꯆꯩꯅ ꯇꯧꯔꯤꯅꯣ?" ꯂꯥꯏꯔꯤꯛ ꯋꯥꯗꯨ ꯇꯥꯕꯗ ꯁꯥꯎꯅꯤꯡꯗꯨꯅ ꯍꯥꯏꯔꯛꯏ, "ꯃꯌꯥꯝ, ꯑꯆꯨꯝ ꯑꯔꯥꯟ ꯀꯔꯤꯅꯣ ꯈꯪꯗꯅ ꯑꯗꯨꯝꯅ ꯃꯤꯕꯨ ꯍꯦꯛꯇ ꯆꯩꯕꯤꯒꯅꯨ꯫ ꯑꯗꯨꯒ ꯏꯃꯥ ꯏꯆꯥꯅ ꯄꯣꯠꯐꯝ ꯐꯝꯕꯗ ꯀꯔꯤꯁꯨ ꯏꯔꯥꯡ ꯇꯧꯈꯤꯕ ꯂꯩꯇꯦ꯫ ꯑꯩꯈꯣꯏꯒꯤꯗꯤ ꯁꯦꯜ ꯇꯥꯟꯕꯅꯤ꯫ ꯄꯣꯠꯐꯝ ꯑꯁꯤꯅ ꯏꯃꯥ ꯏꯆꯥ ꯏꯕꯥꯅꯤꯒꯤ ꯆꯈꯥꯎ ꯃꯦꯟꯅꯔꯤꯕꯅꯤ꯫ ꯃꯌꯥꯝꯅ ꯅꯨꯡꯁꯤꯕꯤꯗꯨꯅ ꯄꯣꯠꯁꯤꯠ ꯌꯥꯝꯅ ꯐꯩ꯫ ꯑꯗꯨꯅ ꯍꯦꯛꯇ ꯃꯌꯥꯝꯅ ꯑꯩꯈꯣꯏꯕꯨ ꯅꯝꯊꯕꯤꯕꯗꯨ ꯇꯧꯕꯤꯒꯅꯨ꯫ ꯑꯃꯔꯣꯝꯗ ꯇꯥ ꯃꯨꯈꯥꯏꯅ ꯉꯔꯥꯡꯒꯤ ꯊꯧꯗꯣꯛꯇꯨꯗ ꯀꯔꯤ ꯀꯔꯤ ꯍꯥꯏꯈꯤ ꯍꯥꯏꯕꯁꯦ ꯃꯨꯟꯅ ꯈꯟꯕꯤꯔꯒ ꯂꯥꯛꯄ ꯑꯣꯏꯔꯕꯗꯤ ꯐꯒꯗꯕꯅꯤ꯫" ꯅꯨꯄꯤ ꯑꯃꯅ, "ꯏꯁ, ꯍꯩ, ꯆꯤꯂꯥꯏ ꯐꯕꯤ! ꯀꯔꯤ? ꯅꯪꯅꯒ ꯑꯩꯈꯣꯏꯗꯒ ꯍꯦꯛꯇ ꯇꯥꯛꯇꯅꯒ ꯇꯧꯔꯗꯅ? ꯅꯪ ꯃꯉꯥꯏꯔꯦꯍꯦ ꯅꯨꯄꯥ ꯃꯌꯥꯝꯒꯤ ꯃꯨꯟꯅꯐꯝ ꯑꯣꯏꯔꯤꯁꯦ꯫ ꯅꯪꯒꯨꯝꯕ ꯏꯆꯥ ꯄꯣꯛꯍꯧꯗꯕ ꯂꯥꯏꯕꯛ ꯐꯩ꯫ ꯑꯗꯨꯒꯅꯦ ꯏꯆꯦ ꯃꯦꯝꯆꯥ, ꯑꯁꯤꯃꯗꯤ ꯈꯪꯖꯤꯜꯂꯨ, ꯂꯩꯀꯥꯏꯅ ꯏꯆꯦꯒꯤ ꯄꯣꯠꯐꯝ ꯑꯁꯦ ꯐꯝꯕ ꯌꯥꯔꯣꯏ ꯍꯥꯏꯗꯅ ꯉꯁꯤꯗꯒꯤ ꯊꯤꯡꯂꯕꯅꯤ꯫ ꯏꯔꯥꯡ ꯊꯣꯛꯀꯗꯕ ꯊꯕꯛ ꯑꯃꯠꯇ ꯄꯥꯏꯈꯠꯄ ꯌꯥꯔꯣꯏ꯫ ꯑꯗꯨꯒꯅꯦ ꯏꯕꯨꯡꯉꯣ ꯃꯪꯂꯦꯝ, ꯅꯪꯁꯨꯅꯤ, ꯅꯨꯄꯤ ꯂꯩꯁꯥꯕꯤ ꯂꯩꯕ ꯃꯐꯝꯁꯤꯗ ꯅꯪꯅ ꯁꯨꯔꯨ ꯁꯨꯔꯨ ꯅꯩꯗꯅ ꯂꯩꯔꯤꯕꯁꯤꯕꯨ? ꯅꯠꯇꯦ, ꯅꯪꯕꯨ ꯅꯨꯄꯤꯁꯤꯗ ꯌꯥꯍꯣꯡ ꯏꯜꯂꯒ ꯂꯩꯔꯕ꯭ꯔꯣ?" ꯃꯪꯂꯦꯝ ꯏꯄꯪ ꯄꯪꯅ ꯈꯨꯝꯂꯛꯏ꯫ "ꯃꯌꯥꯝ, ꯑꯩꯗꯤ ꯆꯨꯝꯅ ꯁꯨꯝ ꯂꯩꯔꯤꯛꯀꯤ ꯃꯅꯥꯛꯇ ꯋꯥ ꯑꯃ ꯍꯪꯒꯦ ꯍꯥꯏꯗꯅ ꯂꯥꯛꯄꯅꯤ꯫ ꯑꯩ ꯆꯠꯆꯔꯒꯦ ꯃꯌꯥꯝ꯫" ꯅꯨꯄꯤ ꯑꯃꯅ, "ꯍꯥꯏ ꯍꯥꯏ, ꯉꯥꯏꯈꯣ, ꯉꯥꯏꯈꯣ, ꯉꯥꯏꯈꯣ꯫ ꯅꯪꯁꯨ ꯉꯁꯤꯗꯤ ꯋꯥ ꯆꯞ ꯆꯥꯕꯤ ꯑꯃ ꯉꯥꯡꯅꯈꯤꯗꯧꯅꯤ꯫" ꯂꯩꯔꯤꯛꯅ, "ꯀꯩꯅꯣ ꯃꯌꯥꯝꯅ ꯃꯊꯣꯡ ꯃꯔꯝ ꯑꯝꯇ ꯈꯪꯗꯅ ꯍꯦꯛꯇ ꯄꯪꯉꯥꯡ ꯉꯥꯡꯕꯤꯔꯤꯁꯤꯕꯣ? ꯑꯩꯈꯣꯏꯁꯨ ꯌꯨꯝ ꯑꯃ ꯄꯥꯜꯂꯤꯕꯅꯤ꯫ ꯃꯊꯣꯡ ꯃꯔꯝ ꯈꯪꯗꯅ ꯍꯦꯛꯇ ꯃꯔꯥꯜ ꯁꯤꯕꯤꯒꯅꯨ꯫" ꯅꯨꯄꯤ ꯑꯃꯅ, "ꯍꯥꯏ ꯏꯕꯦꯝꯃ, ꯂꯩꯁꯥꯕꯤ ꯂꯝꯌꯧꯕꯤ, ꯁꯛ ꯐꯖꯕꯤ, ꯅꯪ ꯇꯨꯃꯤꯟꯅ ꯂꯩꯌꯨ꯫ ꯏꯆꯦ, ꯑꯩꯈꯣꯏꯗꯤ ꯂꯩꯀꯥꯏꯗ ꯂꯦꯞꯄ ꯋꯥꯅ ꯂꯣꯏꯔꯕꯅꯤ꯫ ꯏꯆꯦꯍꯣꯏꯒꯤ ꯄꯣꯠꯐꯝꯁꯦ ꯉꯁꯤꯗꯒꯤ ꯐꯝꯕ ꯊꯣꯛꯄ ꯁꯨꯛꯌꯥ ꯍꯦꯛ ꯌꯥꯔꯔꯣꯏ꯫" ꯃꯦꯝꯆꯥ ꯄꯥꯈꯠꯅ ꯍꯥꯏꯔꯛꯏ, "ꯃꯌꯥꯝ, ꯑꯗꯨꯗꯗꯤ ꯇꯧꯕꯤꯒꯅꯨ꯫ ꯏꯃꯥ ꯏꯆꯥꯒꯤ ꯆꯈꯥꯎ ꯊꯥꯗꯠꯄꯤꯒꯅꯨ꯫ ꯃꯁꯤꯅ ꯏꯃꯥ ꯏꯆꯥꯒꯤ ꯍꯤꯡꯕꯒꯤ ꯂꯝꯕꯤ ꯑꯣꯏꯖꯔꯤꯕꯅꯤ꯫ ꯃꯌꯥꯝ, ꯑꯩꯈꯣꯏꯅ ꯁꯣꯏꯈꯤ ꯂꯥꯟꯈꯤꯕ ꯌꯥꯎꯔꯕꯁꯨ ꯑꯩꯈꯣꯏꯕꯨ ꯑꯃꯨꯛꯇ ꯉꯥꯛꯄꯤꯌꯨ꯫" ꯀꯗꯣꯝꯗꯒꯤꯅꯣ ꯈꯪꯍꯧꯗꯅ ꯃꯁꯥ ꯌꯥꯝꯅ ꯅꯥꯟꯅ, ꯆꯤꯡꯂꯦꯝꯅ ꯇꯅꯥꯟ ꯇꯅꯥꯟꯕ, ꯍꯦꯛ ꯌꯦꯡꯕꯗ ꯌꯥꯝ ꯂꯦꯝꯕ ꯅꯨꯄꯥ ꯑꯃꯅ ꯂꯩꯔꯤꯛꯀꯤ ꯃꯌꯨꯝꯗ ꯆꯪꯂꯛꯂꯝꯃꯤ꯫ ꯑꯗꯨꯒ ꯋꯥꯐꯝ ꯄꯨꯝꯅꯃꯛ ꯈꯪꯂꯒ ꯂꯥꯛꯄꯒꯨꯝ ꯃꯌꯥꯝ ꯑꯗꯨꯗ ꯁꯦꯜ ꯈꯔ ꯎꯠꯂꯒ ꯍꯥꯏꯔꯛꯂꯝꯃꯤ꯫ ꯊꯣꯏꯍꯦꯟꯅ, "ꯏꯅꯦ ꯏꯟꯗꯣꯟ ꯃꯌꯥꯝ, ꯁꯤꯒꯤ ꯁꯦꯜꯁꯤ ꯂꯧꯕꯤꯌꯨ, ꯑꯗꯨꯒ ꯌꯥꯝ ꯊꯨꯅ ꯆꯠꯄꯤꯈ꯭ꯔꯣ꯫" ꯃꯃꯤꯠ ꯊꯛꯀꯠꯂꯕ ꯃꯧ ꯅꯍꯥꯁꯤꯡꯗꯨꯅ ꯄꯥꯝꯗꯕ ꯁꯥꯔꯒ ꯍꯥꯏꯔꯛꯏ, "ꯀꯩꯅꯣ ꯏꯕꯨꯡꯉꯣ, ꯏꯕꯨꯡꯉꯣꯅ ꯃꯊꯣꯡ ꯃꯔꯝ ꯈꯪꯗꯅ ꯆꯪꯕꯤꯔꯛꯂꯒ ꯁꯦꯜ ꯈꯔ ꯎꯠꯂꯒ ꯇꯧꯔꯤꯁꯤꯕꯣ? ꯅꯠꯇꯦ, ꯑꯩꯈꯣꯏꯁꯤꯕꯨ ꯎꯁꯤꯠꯇ꯭ꯔꯤꯕ ꯍꯥꯏꯗꯨꯔꯣ?" ꯊꯣꯏꯍꯦꯟ ꯎꯁꯤꯠꯇꯅ ꯅꯣꯛꯂꯒ ꯍꯥꯏꯔꯛꯏ, "ꯑꯩꯗꯤ ꯑꯍꯜꯁꯤꯡꯕꯨ ꯌꯥꯝꯅ ꯎꯁꯤꯠꯆꯩ꯫ ꯎꯁꯤꯠꯇꯕ ꯃꯤꯗꯨꯕꯨꯗꯤ ꯑꯩꯅꯁꯨ ꯎꯁꯤꯠꯇꯦ ꯍꯥꯏꯖꯔꯤꯕ꯫ ꯌꯥꯔꯦꯅꯦ, ꯈꯪꯉꯤ꯫ ꯅꯈꯣꯏꯅ ꯂꯧꯔꯛꯂꯤꯕ ꯁꯦꯜ ꯑꯗꯨꯗꯒꯤ ꯇꯪꯈꯥꯏ ꯑꯃ ꯍꯦꯜꯂꯒ ꯑꯩꯅ ꯄꯤꯔꯕꯅꯤ꯫ ꯁꯤ ꯂꯧꯔꯒ ꯌꯥꯝ ꯂꯦꯝꯅ ꯍꯟꯈ꯭ꯔꯣ꯫ ꯃꯈꯥ ꯇꯥꯔꯛꯂꯕꯗꯤ ꯑꯩꯅ ꯋꯥ ꯄꯨꯝꯅꯃꯛ ꯄꯨꯊꯣꯔꯛꯂꯅꯤ꯫" ꯅꯨꯄꯤꯁꯤꯡ ꯑꯗꯨ ꯃꯨꯈꯥꯏꯅ ꯁꯦꯜ ꯄꯤꯔꯒ ꯊꯥꯖꯤꯜꯂꯛꯄꯅꯤ ꯍꯥꯏꯕꯁꯤ ꯊꯣꯏꯍꯦꯟꯅ ꯈꯪꯈ꯭ꯔꯦ ꯍꯥꯏꯕ ꯈꯪꯂꯛꯄꯗꯒꯤ ꯎꯄꯥꯏ ꯂꯩꯇꯗꯨꯅ ꯁꯦꯜ ꯄꯥꯝꯕꯒ ꯑꯣꯏꯕꯒ ꯁꯦꯜ ꯑꯗꯨ ꯂꯧꯔꯒ ꯋꯥ ꯑꯝꯇ ꯍꯥꯏꯔꯝꯗꯅ ꯇꯨꯃꯤꯟ ꯇꯨꯃꯤꯟ ꯆꯠꯈꯤꯔꯝꯃꯤ꯫ ꯃꯇꯧꯗꯨ ꯎꯕꯗ ꯃꯦꯝꯆꯥꯅ ꯁꯥꯎꯅ ꯍꯥꯏꯔꯛꯏ, "ꯀꯌꯥꯗꯅ ꯌꯦꯡꯉꯨꯅꯦ ꯁꯦ, ꯂꯩꯀꯥꯏꯅꯤ ꯀꯥꯏꯅ ꯁꯦꯜ ꯈꯔ ꯄꯤꯔꯒ ꯅꯦꯛꯂꯒ ꯂꯥꯛꯂꯤꯕ ꯃꯁꯤꯗꯤ ꯍꯦꯛꯇ ꯌꯥꯔꯤꯕ, ꯑꯗꯨꯒ ꯂꯩꯀꯥꯏꯅ ꯄꯣꯠꯐꯝ ꯐꯝꯕ ꯌꯥꯗꯦ ꯀꯥꯏ, ꯃꯆꯤꯜ ꯑꯁꯦ, ꯃꯁꯤ ꯎꯠ ꯅꯣꯏꯕꯕꯨ꯫ ꯏꯕꯨꯡꯉꯣ, ꯏꯕꯨꯡꯉꯣ ꯂꯥꯛꯄꯤꯕ ꯌꯥꯝꯅ ꯐꯔꯦ꯫ ꯏꯕꯨꯡꯉꯣꯅ ꯉꯁꯤ ꯏꯃꯥ ꯏꯆꯥꯒꯤ ꯄꯨꯟꯁꯤ ꯀꯜꯂꯕꯅꯤ꯫ ꯍꯥꯏ ꯕꯦꯝꯃ, ꯅꯕꯨꯡꯒꯤ ꯐꯤꯗꯥ ꯄꯨꯊꯣꯔꯛꯎꯅꯦ ꯅꯪꯕꯣ꯫ ꯏꯕꯨꯡꯉꯣ, ꯀꯥꯈꯠꯂꯧ, ꯀꯥꯈꯠꯂꯧ꯫" ꯊꯣꯏꯍꯦꯟ ꯂꯩꯔꯤꯛꯅ ꯏꯃꯨꯡꯗ ꯆꯦꯟꯁꯤꯟꯗꯨꯅ ꯐꯤꯗꯥ ꯂꯧꯗꯨꯅ ꯐꯝꯍꯜꯂꯤ꯫ ꯂꯥꯏꯔꯤꯛꯅ ꯍꯔꯥꯎꯖꯕ ꯎꯕꯗ ꯃꯪꯂꯦꯝ ꯈꯪꯂꯦ, ꯃꯥꯅ ꯈꯣꯏꯗꯥꯖꯕ ꯅꯨꯄꯥ ꯑꯗꯨ ꯑꯣꯏꯔ ꯃꯥꯜꯂꯦ ꯈꯜꯂꯗꯨꯅ ꯃꯪꯂꯦꯝ ꯇꯨꯃꯤꯟꯅ ꯃꯔꯥꯏ ꯂꯨꯛꯊꯔꯗꯨꯅ ꯍꯥꯏꯔꯛꯏ, "ꯏꯅꯦ, ꯂꯥꯏꯔꯤꯛ, ꯑꯩ ꯍꯜꯂꯒꯦ, ꯌꯨꯝꯗ ꯊꯕꯛ ꯈꯔ ꯂꯩꯍꯧꯏ꯫" "ꯑꯣ, ꯍꯣꯏ, ꯍꯣꯏ꯫ ꯏꯕꯦꯝꯃ, ꯅꯕꯨꯡꯒꯤ ꯊꯔꯣꯏꯗꯣ ꯈꯔ ꯍꯥꯞꯄꯤꯈꯣ꯫" "ꯏꯅꯦ, ꯌꯥꯔꯅꯤꯗ, ꯑꯩ ꯉꯁꯤꯗꯤ ꯊꯔꯣꯏ ꯆꯥꯅꯤꯡꯗ꯭ꯔꯦ꯫" "ꯇꯥ ꯃꯪꯂꯦꯝ, ꯀꯩꯅꯣ ꯈꯔ ꯄꯨꯈꯨꯑꯣ, ꯅꯪꯁꯨ ꯈꯨꯟꯕ ꯌꯥꯎꯔꯒ꯫" "ꯂꯥꯏꯔꯤꯛ, ꯑꯩ ꯉꯁꯤꯒꯤꯗꯤ ꯊꯔꯣꯏ ꯆꯥꯔꯣꯏꯒꯦ꯫ ꯅꯍꯥꯟꯗꯒꯤ ꯏꯁꯥ ꯀꯌꯥ ꯅꯨꯡꯉꯥꯏꯇ꯭ꯔꯦ꯫ ꯏꯅꯦ, ꯑꯩ ꯆꯠꯂꯒꯦ꯫" ꯃꯦꯝꯆꯥꯅ ꯇꯞꯅ ꯍꯥꯏꯔꯛꯏ, "ꯑꯣ, ꯋꯥꯔꯧꯈ꯭ꯔ ꯃꯥꯜꯂꯦꯅꯦ ꯑꯉꯥꯡꯁꯦ꯫ ꯂꯩꯀꯥꯏ ꯑꯁꯤꯅ ꯍꯦꯛ ꯐꯠꯃꯟꯗꯗꯅ ꯇꯧꯔꯤꯅꯤꯁꯦ꯫ ꯀꯗꯥꯏ ꯀꯗꯥꯏꯗꯒꯤ ꯋꯥ ꯃꯌꯥꯝ ꯑꯃ ꯄꯨꯁꯤꯜꯂꯛꯇꯅ ꯑꯉꯥꯡꯁꯤ ꯃꯕꯨꯛꯅꯤꯡ ꯅꯨꯡꯉꯥꯏꯍꯟꯗ꯭ꯔꯦ ꯇꯧꯔꯤꯁꯦ꯫ ꯏꯕꯨꯡꯉꯣ, ꯅꯍꯥꯟꯁꯨ ꯏꯕꯨꯡꯉꯣꯒꯤ ꯃꯤꯡ ꯂꯩꯐꯝ ꯍꯪꯍꯧꯗ꯭ꯔꯦ ꯏꯅꯦꯗꯤ꯫ ꯏꯕꯨꯡꯉꯣꯕꯨ ꯀꯗꯥꯏꯗꯒꯤꯅꯣ? ꯃꯤꯡꯅ ꯀꯔꯤ ꯀꯧꯒꯦ?" "ꯏꯅꯦ, ꯑꯩꯒꯤ ꯃꯤꯡ ꯊꯣꯏꯍꯦꯟ, ꯊꯣꯏꯍꯦꯟꯕ ꯀꯧꯖꯩ꯫ ꯑꯩ ꯂꯝꯁꯥꯡꯗꯒꯤ꯫ ꯏꯅꯦꯒꯤ ꯊꯔꯣꯏꯁꯦ ꯌꯥꯝꯅ ꯍꯥꯎꯏ ꯍꯥꯏꯕꯗꯨꯗ ꯏꯃꯥꯟꯅꯕꯁꯤꯡꯒ ꯄꯨꯟꯅ ꯉꯔꯥꯡꯗꯣ ꯂꯥꯛꯄꯅꯤ꯫ ꯑꯩꯗꯤ ꯏꯃꯥ ꯄꯣꯛꯇꯒꯤ ꯊꯔꯣꯏꯗꯤ ꯆꯥꯖꯗ꯭ꯔꯤ꯫ ꯑꯗꯣ ꯉꯔꯥꯡ ꯄꯨꯈꯤꯕ ꯊꯔꯣꯏꯗꯣ ꯌꯨꯝꯗ ꯏꯃꯥꯅ ꯇꯧꯔꯒ ꯄꯤꯖꯩ꯫ ꯌꯥꯝ ꯍꯥꯎꯔꯒ ꯂꯩꯔꯝꯃꯤ꯫ ꯑꯗꯣ ꯉꯁꯤ ꯈꯔ ꯂꯩꯒꯦ ꯍꯥꯏꯗꯅ ꯂꯥꯛꯄꯅꯤ꯫ ꯑꯗꯨꯗ ꯃꯨꯈꯥꯏ ꯍꯥꯏꯔꯤꯕ ꯃꯤꯗꯨꯅ ꯁꯤꯟꯕ ꯊꯧꯔꯥꯡꯗꯣ ꯑꯩ ꯂꯣꯏꯅ ꯎꯖꯍꯧꯕꯗꯒꯤ ꯆꯪꯖꯔꯛꯄꯅꯤꯅꯦ꯫" "ꯑꯣ, ꯑꯣꯟꯊꯣꯛꯅ ꯇꯥꯟ ꯆꯥꯟꯅꯈ꯭ꯔꯦ ꯏꯕꯨꯡꯉꯣꯅ ꯂꯥꯛꯄꯤꯕꯁꯤ꯫ ꯑꯩꯈꯣꯏꯒꯤꯗꯤ ꯏꯁꯣꯔꯅ ꯊꯥꯔꯛꯄꯒ ꯆꯞ ꯍꯦꯛ ꯃꯥꯟꯅꯩ ꯇꯧꯔꯤꯁꯦ꯫ ꯐꯔꯦ, ꯐꯔꯦ, ꯉꯥꯏꯍꯥꯛ ꯅꯆꯜꯒꯅꯦ ꯋꯥꯔꯤ ꯋꯥꯇꯥꯏ ꯁꯥꯟꯅꯃꯤꯟꯅꯔꯝꯃꯨ꯫ ꯏꯃꯥ ꯑꯃꯨꯛꯇ ꯆꯥꯏꯊꯔꯨꯈꯤꯒꯦ, ꯄꯣꯠꯐꯝ ꯊꯣꯛꯀꯗꯕꯅꯤ ꯏꯃꯥꯁꯦ꯫" ꯍꯣꯏꯅꯦ꯫ ꯃꯦꯝꯆꯥ ꯏꯃꯨꯡꯗ ꯆꯪꯈ꯭ꯔꯕꯒꯤ ꯇꯨꯡꯗ ꯊꯣꯏꯍꯦꯟ ꯑꯃꯗꯤ ꯂꯥꯏꯔꯤꯛ ꯃꯈꯣꯏ ꯑꯅꯤꯇ ꯉꯥꯏꯍꯧꯔꯦ꯫ ꯏꯀꯥꯏ ꯅꯨꯡꯁꯤ ꯌꯥꯅꯈꯤꯕꯅ ꯊꯣꯏꯍꯦꯟꯁꯨ ꯅꯨꯄꯤ ꯑꯃꯠꯇ ꯀꯧꯉꯥꯡ ꯇꯧꯔꯛꯇꯕꯅ ꯀꯔꯝꯅ ꯋꯥꯔꯤ ꯁꯥꯁꯤꯒꯦ ꯈꯟꯖꯥꯅꯔꯤꯉꯩꯗ ꯂꯥꯏꯔꯤꯛꯅ ꯍꯥꯏꯔꯛꯏ, "ꯇꯥꯗꯕꯨ ꯊꯔꯣꯏꯗꯨꯕꯨ ꯇꯁꯦꯡꯅ ꯍꯥꯎꯕꯤꯕ꯭ꯔꯥ?" ꯊꯣꯏꯍꯦꯟ ꯃꯁꯥꯗꯣ ꯏꯄꯥ ꯄꯥꯈꯠꯅ ꯍꯥꯏꯔꯛꯏ, "ꯑꯩꯗꯤ ꯍꯥꯎꯃꯟꯗꯅ ꯃꯀꯨ ꯐꯥꯎꯕ ꯍꯨꯟꯗꯣꯛꯇ꯭ꯔꯦ ꯍꯥꯏꯗꯨꯅꯤ꯫" "ꯌꯥꯝ ꯍꯥꯏꯃꯜꯂꯦꯀꯣ꯫" "ꯑꯁꯦꯡꯕꯅꯤ꯫ ꯑꯗꯨꯅꯕꯨ ꯉꯁꯤ ꯅꯣꯡ ꯍꯦꯛ ꯉꯥꯟꯕꯒ ꯑꯃꯨꯛ ꯆꯦꯜꯂꯛꯏꯕꯁꯤꯅꯤ꯫ ꯏꯃꯥꯟꯅꯕꯈꯩ ꯑꯝꯇ ꯄꯨꯔꯛꯇꯅ ꯍꯦꯛꯇ ꯂꯥꯛꯑꯕꯅꯤ꯫" "ꯑꯗꯣꯝꯅ ꯄꯦꯟꯕꯤꯕꯗꯨꯅ ꯑꯩꯒꯤ ꯄꯦꯟꯖꯕ ꯍꯥꯏꯕꯗꯨ ꯑꯣꯏꯔꯦ꯫" "ꯑꯩꯁꯦ ꯋꯥ ꯉꯥꯡꯕꯁꯨ ꯀꯌꯥ ꯍꯩꯇꯕ꯫ ꯑꯗꯣ ꯑꯩꯈꯣꯏ ꯂꯥꯏꯔꯤꯛꯀꯤ ꯈꯪꯅ ꯆꯥꯟꯅꯕ ꯊꯃꯣꯏꯒꯤ ꯃꯄꯨꯒ ꯂꯩꯈ꯭ꯔꯕ꯭ꯔꯥ? ꯂꯩꯇ꯭ꯔꯒꯗꯤ ꯑꯩꯕꯨ꯫" ꯂꯥꯏꯔꯤꯛ ꯏꯀꯥꯏꯔꯞ ꯇꯧꯅ ꯍꯥꯏꯔꯛꯏ, "ꯄꯨꯟꯁꯤꯗ ꯊꯃꯣꯏꯅ ꯈꯣꯏꯗꯥꯖꯕ, ꯑꯄꯥꯝꯕ ꯄꯣꯛꯄ, ꯅꯨꯡꯁꯤꯕ ꯍꯥꯏꯕꯗꯣ ꯈꯪꯖꯔꯛꯇ꯭ꯔꯤ꯫ ꯑꯗꯨꯕꯨ ꯈꯪꯍꯧꯗꯅ ꯀꯗꯣꯝꯗꯒꯤꯅꯣ ꯈꯪꯗꯦ, ꯑꯩꯁꯦ ꯌꯥꯝ ꯍꯣꯡꯉꯦ, ꯏꯊꯟꯇ ꯈꯪꯖꯩ꯫ ꯑꯗꯨꯕꯨ ꯑꯩꯅ ꯈꯟꯖꯔꯤꯕ ꯃꯤꯁꯛꯇꯨꯅ ꯑꯩꯕꯨ ꯈꯟꯕꯤꯔꯝꯒꯗ꯭ꯔꯗꯤ ꯈꯪꯗꯦ꯫ ꯑꯩꯁꯨ ꯌꯥꯝꯅ ꯏꯀꯥꯏꯖꯩ꯫ ꯅꯨꯄꯤ ꯑꯣꯏꯔꯨꯕꯅ ꯄꯨꯟꯁꯤꯒꯤ ꯑꯍꯥꯟꯕ ꯐꯥꯎꯖꯕꯒ ꯑꯣꯏꯕꯒ ꯈꯪꯗꯦꯗ꯫" ꯑꯁꯤ ꯍꯥꯏꯗꯨꯅ ꯃꯃꯥꯏꯗꯨ ꯂꯨꯛꯊꯈꯤ꯫ ꯊꯣꯏꯍꯦꯟꯗꯤ ꯀꯔꯤ ꯍꯥꯏꯔꯨꯅꯤ, ꯂꯥꯏꯔꯤꯛꯄꯨ ꯅꯨꯡꯁꯤꯕꯅ ꯈꯝ ꯊꯦꯡꯈ꯭ꯔꯦ꯫ "ꯑꯩꯁꯤ ꯉꯔꯥꯡꯗꯒꯤ ꯅꯅꯥꯛꯇ ꯑꯗꯨꯝ ꯆꯠꯅꯤꯡ꯫ ꯑꯍꯤꯡꯁꯨ ꯇꯨꯝꯕ ꯌꯥꯗꯦ꯫ ꯏꯃꯥꯟꯅꯕꯁꯤꯡꯅ ꯆꯠꯁꯤ ꯍꯥꯏꯕꯅꯤ, ꯊꯦꯡꯂꯦ ꯍꯥꯏꯗꯅ ꯃꯣꯏꯁꯨ ꯌꯥꯔꯛꯇꯦ꯫ ꯉꯁꯤꯗꯤ ꯅꯣꯡ ꯍꯦꯛ ꯉꯥꯟꯕꯒ ꯅꯪꯕꯨ ꯎꯅꯔꯨꯔꯒꯦ ꯍꯥꯏꯗꯅ ꯆꯦꯜꯂꯛꯂꯕꯅꯤ ꯍꯦꯛꯇ꯫ ꯑꯗꯣ ꯊꯃꯣꯏ ꯃꯄꯨ ꯄꯥꯟꯗ꯭ꯔꯤ ꯍꯥꯏꯕꯅꯤꯅ ꯃꯄꯨꯗꯣ ꯑꯩ ꯑꯣꯏꯖꯔꯒꯦ ꯍꯥꯏꯕꯕꯨ ꯀꯔꯤ ꯍꯥꯏꯒꯦ? ꯑꯩꯁꯤ ꯋꯥ ꯉꯥꯡꯕꯁꯨ ꯀꯌꯥ ꯍꯩꯇꯕ, ꯄꯨꯟꯁꯤꯗ ꯅꯨꯄꯤ ꯍꯥꯏꯕꯁꯦ ꯍꯟꯅ ꯐꯥꯎ ꯌꯦꯡꯂꯛꯇ꯭ꯔꯤ꯫ ꯑꯗꯨꯕꯨ ꯑꯩꯁꯦ ꯑꯁꯨꯝꯅ ꯑꯣꯏꯒꯅꯤ ꯈꯜꯂꯨꯗꯦ꯫ ꯊꯃꯣꯏꯅ ꯈꯣꯏꯗꯥꯖꯕꯤ ꯍꯥꯏꯕꯗꯣ ꯑꯣꯏꯔ ꯃꯥꯜꯂꯦ ꯅꯍꯥꯛꯁꯦ꯫" ꯂꯥꯏꯔꯤꯛ ꯊꯃꯣꯏ ꯄꯦꯟꯕ ꯍꯥꯏꯕꯗꯨ ꯑꯣꯏꯈ꯭ꯔꯦ꯫ "ꯑꯩ ꯀꯔꯤ ꯍꯥꯏꯌꯨꯒꯦ ꯇꯥꯗ? ꯑꯁ, ꯈꯪꯗ꯭ꯔꯦꯗ꯫" ꯑꯁꯤ ꯍꯥꯏꯔꯒ ꯂꯥꯏꯔꯤꯛ ꯏꯀꯥꯏꯅ ꯅꯣꯛꯐꯦꯠ ꯇꯧꯔꯒ ꯅꯣꯟꯊꯈꯤ꯫ ꯊꯃꯣꯏ ꯑꯅꯤ ꯑꯗꯨ ꯆꯨꯅꯈ꯭ꯔꯦ, ꯆꯥꯟꯅꯈ꯭ꯔꯦ, ꯌꯥꯅꯈ꯭ꯔꯦ꯫ ꯏꯀꯥꯏ ꯏꯀꯤ ꯈꯪꯅꯗ꯭ꯔꯦ, ꯅꯨꯡꯁꯤ ꯃꯤꯅꯣꯛ ꯅꯣꯛꯅꯈ꯭ꯔꯦ꯫ ꯊꯃꯣꯏ ꯑꯅꯤ ꯌꯥꯅꯅ ꯅꯨꯡꯁꯤ ꯄꯥꯎꯗꯝ ꯄꯤꯅꯈ꯭ꯔꯦ꯫ ꯑꯁꯨꯝꯅ ꯅꯨꯃꯤꯠ ꯈꯔ ꯍꯧꯈꯤꯔꯝꯃꯤ꯫ ꯊꯣꯏꯍꯦꯟꯒꯤ ꯏꯃꯨꯡꯗꯤ ꯍꯔꯥꯎꯕꯅ ꯄꯟꯈꯩ ꯂꯩꯈꯤꯗ꯭ꯔꯦ꯫ ꯅꯨꯄꯤ ꯄꯟꯕ ꯌꯥꯗꯕ ꯃꯆꯥꯅ ꯅꯨꯄꯤ ꯑꯃꯗ ꯉꯥꯎꯗꯨꯅ ꯂꯩꯈꯤꯕꯁꯤꯗ ꯍꯥꯏꯅꯕ ꯆꯠꯅꯕ ꯊꯧꯔꯥꯡ ꯄꯨꯝꯕ ꯂꯣꯏꯈ꯭ꯔꯦ꯫ ꯂꯥꯏꯔꯤꯛꯁꯨ ꯃꯃꯥꯗ ꯋꯥꯔꯝ ꯄꯨꯝꯕ ꯇꯝꯗꯨꯅ ꯑꯍꯜꯁꯤꯡ ꯍꯥꯏꯅꯕ ꯂꯥꯛꯍꯟꯕꯗ ꯌꯥꯅꯈ꯭ꯔꯦ꯫ ꯌꯥꯝꯅ ꯐꯕ ꯀꯣꯔꯧ ꯅꯨꯃꯤꯠꯅꯤ꯫ ꯁꯥꯕꯤ ꯁꯥꯅꯧ ꯑꯅꯤꯒꯤ ꯅꯨꯡꯁꯤ ꯋꯥꯏꯊꯣꯡꯅꯕꯒꯤ ꯑꯍꯥꯟꯕ ꯈꯣꯡꯊꯥꯡ ꯑꯣꯏꯒꯗꯧꯔꯤꯕꯅꯤ꯫ ꯅꯤꯡꯊꯤꯅ ꯆꯤꯡꯂꯦꯝꯕ ꯃꯩꯇꯩꯒꯤ ꯐꯤꯖꯦꯠꯅꯤ ꯁꯦꯠꯂꯤꯕꯗꯨ ꯃꯧ ꯑꯍꯨꯝ ꯑꯗꯨ ꯆꯨꯡ ꯐꯤꯔꯥꯜ ꯆꯥꯏ ꯃꯥꯡꯒꯣꯜ ꯑꯗꯨꯗ ꯍꯥꯏꯅ ꯁꯤꯡꯅꯕꯒꯤꯗꯃꯛ ꯂꯥꯛꯂꯤꯕꯗꯨ꯫ ꯊꯔꯣꯅ, "ꯏꯅꯝꯃ, ꯑꯩꯗꯤ ꯈꯪꯗꯦꯀꯣ, ꯑꯩꯗꯤ ꯏꯃꯧꯁꯦ ꯏꯃꯧ ꯑꯣꯏꯅꯒ ꯈꯜꯂꯣꯏꯗꯕꯅꯤ, ꯏꯆꯥ ꯅꯤꯉꯣꯜ ꯑꯣꯏꯅ ꯍꯦꯛꯇ ꯈꯜꯂꯗꯕꯅꯤ꯫ ꯑꯩꯒꯤꯗꯤ ꯏꯆꯥ ꯅꯨꯄꯥ ꯃꯊꯟꯇꯅꯤ꯫ ꯑꯩꯈꯣꯏꯅ ꯇꯥꯜꯂꯤꯕ ꯁꯦꯜ ꯃꯌꯥꯝ, ꯂꯟ ꯊꯨꯝ ꯂꯩꯔꯤꯕ ꯃꯌꯥꯝꯁꯦ ꯍꯌꯦꯡ ꯃꯈꯣꯏ ꯑꯅꯤꯒꯤ ꯉꯥꯛꯇ ꯑꯣꯏꯍꯧꯔꯗꯕꯅꯤ꯫" ꯃꯦꯝꯆꯥꯅ, "ꯈꯪꯗ꯭ꯔꯦꯗ ꯇꯧꯔꯤꯁꯦ, ꯑꯩꯈꯣꯏꯗꯤ ꯃꯇꯤꯛ ꯌꯥꯝꯅꯁꯨ ꯆꯥꯖꯗꯦ꯫ ꯏꯆꯥ ꯅꯨꯄꯤ ꯑꯁꯤꯁꯨ ꯃꯄꯥ ꯌꯥꯎꯗꯅ ꯌꯣꯛꯂꯛꯄ ꯑꯣꯏꯕꯒ ꯀꯌꯥꯁꯨ ꯍꯩꯊꯣꯏ ꯁꯤꯡꯊꯣꯏꯕ ꯑꯣꯏꯗ꯭ꯔꯦ꯫ ꯏꯃꯥ ꯏꯆꯥꯗꯤ ꯁꯣꯝꯅꯁꯨ ꯍꯦꯟꯅ ꯈꯪꯕꯤꯔꯝꯂꯅꯤ꯫ ꯊꯔꯣꯏ ꯌꯣꯟꯖꯔꯒ ꯆꯈꯥꯎ ꯃꯦꯟꯖꯔꯤꯕꯅꯤꯗꯣ꯫ ꯏꯕꯦꯝꯃꯈꯣꯏꯒ ꯂꯝꯕꯥ ꯇꯧꯕꯗ ꯃꯇꯤꯛ ꯌꯥꯝꯅꯁꯨ ꯆꯥꯖꯗꯦ꯫ ꯍꯌꯦꯡ ꯏꯆꯥꯒꯤ ꯑꯋꯣꯡ ꯑꯋꯨꯟ ꯇꯝꯕ ꯉꯝꯃꯣꯏꯗ꯭ꯔꯥ ꯑꯁꯤꯅ ꯃꯃꯥ ꯑꯩꯅ ꯇꯠꯇꯅ ꯈꯜꯂꯤꯕ꯫ ꯑꯩꯒꯤꯗꯤ ꯀꯔꯤꯝꯇ ꯄꯥꯝꯖꯗꯦ, ꯑꯋꯣꯡ ꯑꯋꯣꯟꯒ ꯇꯝꯕꯤꯔꯛꯀꯅꯨ꯫ ꯇꯝꯗ ꯌꯥꯗꯦ ꯍꯥꯏꯔꯒꯅ ꯑꯩꯈꯣꯏꯅ ꯁꯦꯜ ꯂꯣꯏꯅꯃꯛ ꯄꯨꯊꯣꯛꯆꯒꯅꯤ꯫ ꯑꯩꯈꯣꯏꯒꯤꯗꯤ ꯏꯆꯥꯁꯤ ꯏꯃꯧ ꯑꯣꯏꯅ ꯐꯪꯖꯕꯁꯤ ꯈꯛꯇꯅꯤ ꯑꯩꯅ ꯄꯥꯝꯖꯕ꯫ ꯑꯩꯈꯣꯏ ꯃꯄꯥꯅꯁꯨ ꯃꯗꯨꯇꯅꯤ ꯍꯥꯏꯍꯧꯔꯤꯁꯦ꯫" ꯅꯨꯄꯤ ꯑꯃꯅ, "ꯏꯆꯦ, ꯍꯌꯦꯡ ꯅꯨꯄꯤ ꯃꯆꯥꯁꯤ ꯅꯨꯡꯉꯥꯏꯅ ꯂꯩꯔꯨꯒꯗꯕꯅꯤ꯫ ꯃꯈꯨꯠꯇ ꯍꯥꯝꯗꯅ ꯆꯥꯔꯗꯧꯕ꯫ ꯁꯦꯜ ꯌꯥꯝꯅ ꯄꯥꯏꯈ꯭ꯔꯕ ꯑꯁꯤꯗꯁꯨ ꯅꯠꯇꯅ ꯄꯨꯛꯆꯦꯜ ꯌꯥꯝꯅꯁꯨ ꯆꯥꯎꯈ꯭ꯔꯕ ꯑꯩꯈꯣꯏ ꯏꯆꯦ ꯕꯦꯝꯃꯁꯦ꯫" ꯃꯦꯝꯆꯥꯅ, "ꯑꯩꯒꯤꯗꯤ ꯀꯔꯤꯁꯨ ꯍꯥꯏꯅꯤꯡꯉꯥꯏ ꯂꯩꯇ꯭ꯔꯦ꯫ ꯏꯆꯥꯅꯨꯄꯤꯅꯁꯨ ꯍꯥꯟꯅ ꯈꯪꯅꯖꯩꯗꯅ ꯍꯥꯏꯔꯕꯅꯤꯅ ꯃꯃꯥꯏꯒꯤꯗꯤ ꯏꯆꯥꯅ ꯑꯐꯕ ꯑꯣꯏꯈꯤꯕꯗꯨꯅꯤ ꯄꯥꯝꯖꯕ꯫" ꯂꯩꯔꯤꯛ ꯃꯌꯥꯝꯒꯤ ꯆꯥꯅꯕ ꯄꯨꯊꯣꯛꯇꯨꯅ ꯊꯣꯛꯂꯛꯏ꯫ ꯂꯥꯏꯔꯤꯛ ꯎꯕꯗ ꯊꯔꯣꯗꯤ ꯅꯣꯛꯃꯤ ꯅꯣꯛꯃꯤ ꯆꯦꯞꯊ ꯆꯦꯞꯊꯗꯨꯅ ꯌꯦꯡꯗꯨꯅ ꯍꯥꯏꯔꯛꯏ, "ꯑꯣꯟꯊꯣꯛꯅ ꯐꯖꯈ꯭ꯔꯦꯗ, ꯁꯤꯅꯅꯤꯗꯅ ꯑꯩꯒꯤ ꯏꯆꯥꯅ ꯉꯥꯎꯔꯤꯕꯁꯤꯗꯤ꯫" ꯃꯦꯝꯆꯥꯅ, "ꯄꯪꯇꯥꯛ ꯍꯦꯛ ꯇꯥꯛꯄꯤꯔꯦ꯫" ꯊꯔꯣꯅ, "ꯕꯦꯝꯃ, ꯁꯤꯗ ꯐꯝꯃꯨ ꯂꯥꯎꯑꯣ꯫ ꯏꯃꯥꯗꯤ ꯅꯪ ꯎꯕꯗ ꯄꯨꯡꯉꯥꯎ ꯍꯦꯛ ꯉꯥꯎꯈ꯭ꯔꯦ꯫ ꯂꯥꯎ ꯂꯥꯎ, ꯁꯤꯗ ꯐꯝꯃꯨ ꯂꯥꯎꯑꯣ꯫" ꯃꯦꯝꯆꯥꯅ, "ꯐꯝꯃꯨ ꯐꯝꯃꯨ ꯏꯕꯦꯝꯃ꯫ ꯈꯪꯗꯦꯀꯣ, ꯑꯩꯗꯤ ꯏꯆꯥꯁꯦ ꯍꯌꯦꯡ ꯅꯈꯨꯠ ꯆꯥꯅ ꯋꯥꯔꯛꯄꯤꯒꯗꯕꯅꯤꯀꯣ꯫" ꯊꯣꯡꯒꯥꯜ ꯃꯔꯨꯝꯗꯒꯤ ꯅꯤꯡꯉꯝꯗꯕ ꯑꯃꯒ ꯂꯣꯏꯅꯅ ꯃꯪꯂꯦꯝ ꯊꯋꯥꯏ ꯅꯨꯡꯉꯥꯏꯇꯅ ꯆꯦꯞꯊꯗꯨꯅ ꯇꯧꯔꯤꯕ ꯃꯇꯧꯁꯤꯡ ꯑꯗꯨ ꯌꯦꯡꯗꯨꯅ ꯂꯩꯖꯔꯝꯃꯤ꯫ ꯊꯃꯣꯏ ꯃꯥꯒꯤ ꯑꯋꯥꯕ ꯋꯥꯈꯜ, ꯃꯥꯒꯤ ꯑꯔꯨꯝꯕ ꯄꯨꯝꯅꯃꯛ ꯀꯅꯥꯁꯨ ꯎꯍꯟꯗ ꯈꯪꯍꯟꯗ ꯅꯨꯡꯁꯤꯕꯕꯨ ꯀꯠꯊꯣꯛꯄꯅꯤ ꯍꯥꯏꯅ ꯈꯜꯂꯗꯨꯅ ꯃꯥꯒꯤ ꯑꯄꯦꯟꯕ ꯅꯨꯡꯉꯥꯏꯖꯕꯅ ꯅꯨꯡꯉꯥꯏꯕ ꯁꯛꯂꯒꯦ ꯍꯥꯏꯅ ꯈꯟꯖꯗꯨꯅ ꯃꯪꯂꯦꯝ ꯅꯤꯡꯕ ꯀꯥꯏꯅ ꯃꯄꯤ ꯁꯤꯟꯊꯅ ꯊꯣꯡꯒꯥꯜꯗꯒꯤ ꯍꯟꯈꯤꯔꯝꯃꯤ꯫ ꯃꯪꯂꯦꯝꯒꯤ ꯃꯤꯅꯣꯛ ꯂꯣꯏꯈ꯭ꯔꯦ꯫ ꯏꯉꯥꯎ ꯉꯥꯎꯅ, ꯏꯄꯪ ꯄꯪꯅ ꯄꯤꯛꯂꯤꯉꯩꯗꯒꯤ ꯂꯣꯟꯅ ꯈꯟꯖꯔꯛꯄ ꯃꯥꯒꯤ ꯅꯨꯡꯁꯤꯕ ꯉꯁꯤꯗꯤ ꯃꯁꯛ ꯐꯥꯎꯕ ꯈꯪꯕꯤꯗꯅ ꯅꯥꯊꯩꯗꯨꯅ ꯊꯝꯕꯤꯔꯝꯂꯕꯗ ꯄꯨꯟꯁꯤꯒꯤ ꯑꯣꯏꯅ ꯅꯨꯡꯁꯤꯕ ꯐꯪꯗꯅ ꯅꯨꯄꯤ ꯑꯃꯨꯛ ꯍꯟꯅ ꯌꯦꯡꯗꯅ ꯅꯤꯡꯉꯝꯗꯅ ꯂꯥꯏꯔꯤꯛꯀꯤ ꯅꯨꯡꯉꯥꯏꯕꯅ ꯃꯥꯒꯤ ꯅꯨꯡꯉꯥꯏꯕ ꯁꯛꯇꯨꯅ ꯄꯨꯟꯁꯤ ꯂꯦꯟꯈꯤꯔꯝꯃꯤ꯫ ꯅꯥꯀꯜ ꯑꯃꯔꯣꯝꯗꯅ ꯍꯥꯏꯅ ꯁꯤꯡꯅꯗꯨꯅ ꯂꯨꯍꯣꯡꯂꯕꯤ ꯂꯥꯏꯔꯤꯛꯀꯤ ꯄꯨꯟꯁꯤ ꯍꯦꯟꯅ ꯃꯁꯦꯛ ꯃꯉꯥꯜ ꯐꯥꯎꯔꯛꯂꯝꯃꯤ꯫ ꯊꯔꯣꯟ, "ꯕꯦꯝꯃ, ꯁꯦ ꯁꯦ, ꯏꯃꯥ ꯅꯥꯆꯣꯝꯁꯤꯃ ꯆꯤꯟꯕꯤꯒꯦꯁꯦ꯫ ꯐꯖꯔꯦꯗꯅ ꯁꯦ, ꯁꯤ ꯑꯣꯏꯔꯗꯤ ꯍꯥꯟꯅ ꯐꯖꯕꯗꯒꯤ ꯑꯃꯨꯛ ꯍꯦꯟꯅ ꯃꯒꯨꯜ ꯍꯥꯞꯄꯦꯁꯦ꯫" ꯊꯔꯤꯛ ꯅꯣꯛꯐꯦꯠ ꯇꯧꯖꯩ꯫ ꯊꯣꯏꯍꯦꯟ ꯆꯦꯞꯊꯗꯨꯅ ꯌꯦꯡꯂꯒ ꯂꯥꯏꯔꯤꯛꯇ ꯆꯪꯂꯛꯈꯣ ꯍꯥꯏꯕꯒꯤ ꯏꯪꯒꯤꯠ ꯇꯧꯏ꯫ ꯑꯅꯤꯗꯨꯅ ꯇꯧꯔꯤꯕ ꯏꯪꯒꯤꯠ ꯑꯗꯨ ꯃꯃꯥꯅ ꯎꯔꯗꯨꯅ, "ꯌꯥꯔꯣꯏ ꯏꯕꯦꯝꯃ, ꯉꯥꯏꯍꯥꯛ ꯆꯪꯂꯒ ꯀꯔꯤ ꯍꯥꯏꯕꯅꯣꯗꯣ ꯍꯪꯉꯨꯔꯣ꯫ ꯃꯤ ꯉꯥꯎꯕ ꯍꯥꯏꯁꯦ ꯀꯨꯏꯍꯧꯕ ꯖꯥꯠ ꯅꯠꯇꯦꯀꯣ꯫" ꯂꯥꯏꯔꯤꯛ ꯏꯀꯥꯏꯅ ꯇꯨꯃꯤꯟꯅ ꯆꯪꯂꯛꯂꯒ, ꯀꯩꯅꯣ ꯇꯥꯗ, ꯃꯤ ꯏꯃꯥꯒꯤ ꯃꯃꯥꯡꯁꯤꯗ ꯏꯀꯥꯏꯕꯅ ꯁꯤꯔꯦ ꯑꯩ꯫ ꯏꯁ, ꯑꯩꯗꯤ ꯏꯀꯥꯏꯕꯤꯗꯦ꯫ ꯑꯁꯨꯛ ꯐꯖꯕꯤ ꯅꯪꯅ ꯑꯩꯒꯤ ꯃꯤꯠꯃꯥꯡꯁꯤꯗ ꯀꯦꯊꯔꯒ ꯂꯦꯞ ꯂꯩ, ꯑꯗꯨꯗ ꯑꯩ ꯀꯃꯥꯏ ꯂꯩꯌꯨ ꯍꯥꯏꯕꯅꯣ? ꯑꯁ ꯌꯥꯔꯦꯁꯦ, ꯊꯦꯡꯉꯦꯕ꯫ ꯑꯩ ꯆꯠꯂꯨꯈꯤꯒꯦ, ꯐꯖꯅ ꯂꯩꯔꯝꯃꯨ ꯇꯥꯗꯁꯨ꯫ ꯊꯥꯔꯣꯅ ꯂꯥꯎꯔꯛꯏ꯫ ꯑꯣ ꯏꯕꯨꯡꯉꯣ, ꯏꯕꯦꯝꯃꯗꯣ ꯊꯥꯗꯣꯔꯛꯑꯣ꯫ ꯃꯤ ꯂꯨꯍꯣꯡꯐꯝꯗ ꯀꯩꯅꯥ ꯍꯜꯂꯛꯑꯝꯕ ꯇꯥꯔꯦ ꯁꯣꯏꯗꯅ꯫ ꯊꯦꯡꯉꯦ꯫ ꯏꯃꯧꯅ ꯂꯨꯍꯣꯡꯕ ꯆꯠꯂꯝꯗꯥꯏꯒꯤ ꯀꯦꯕꯁꯤ ꯎꯕꯗ ꯂꯩꯕ ꯉꯝꯗ꯭ꯔꯤ ꯖꯥꯠꯅꯦ ꯇꯧꯔꯤꯁꯦ꯫ ꯅꯣꯛꯇꯨꯝ ꯅꯣꯛꯅꯤꯡꯉꯤꯗ ꯑꯩꯒꯤ ꯏꯆꯥꯁꯦ꯫ ꯃꯑꯣꯡ ꯑꯃ ꯇꯧꯔꯦꯀꯣ꯫ ꯂꯥꯛꯑꯣ, ꯂꯥꯛꯑꯣ ꯏꯕꯦꯝꯃ꯫ ꯑꯍꯣꯏ ꯏꯃꯥ, ꯂꯥꯛꯑꯦ꯫ ꯍꯩ, ꯅꯥꯆꯣꯝꯁꯤ ꯀꯦꯟꯒꯗꯧꯔꯤꯅꯦ, ꯏꯃꯥ ꯁꯦꯝꯕꯤꯒꯦꯁꯦ꯫ ꯍꯩ ꯏꯕꯨꯡꯉꯣ, ꯏꯃꯥꯅꯅꯦ ꯊꯔꯣꯏ ꯈꯔ ꯇꯤꯡꯂꯝꯕꯅꯤ, ꯃꯗꯨ ꯀꯛꯑꯝꯃꯨ꯫ ꯍꯣꯔꯦꯟ ꯏꯃꯧꯒ ꯑꯩꯒ ꯍꯜꯂꯛꯂꯒꯅꯦ, ꯀꯛꯂꯕꯗꯤ ꯊꯦꯡꯂꯅꯤ꯫ ꯍꯣꯔꯦꯟꯗꯤ ꯏꯃꯧꯅ ꯊꯣꯡꯕ ꯊꯔꯣꯏꯗꯣ ꯄꯦꯟꯅ ꯆꯥꯗꯧꯔꯤꯕꯅꯤ꯫ ꯅꯪ ꯄꯥꯕꯁꯨ ꯊꯔꯣꯏ ꯆꯥꯅꯤꯗꯅ ꯊꯋꯥꯏ ꯌꯥꯎꯅ ꯀꯩꯊꯦꯜꯗꯒꯤ ꯂꯩꯔꯛꯂꯤꯕꯅꯤ꯫ ꯍꯣꯏ ꯏꯃꯥ, ꯑꯩ ꯀꯛꯑꯝꯃꯒꯦ꯫ ꯑꯗꯨ ꯊꯦꯡꯅꯗꯤ ꯍꯟꯖꯤꯜꯂꯛꯀꯅꯨꯀꯣ, ꯏꯊꯟ ꯂꯩꯕ ꯀꯤꯌꯦꯕ꯫ ꯍꯩ ꯍꯩ, ꯅꯒꯨꯜ ꯈꯪꯉꯤꯀꯣ꯫ ꯏꯃꯧꯁꯤ ꯀꯨꯏꯅ ꯊꯥꯗꯣꯛꯅꯤꯡꯗꯗꯅ ꯀꯤ ꯀꯥꯏꯅ꯫ ꯍꯩ, ꯅꯃꯥꯏ ꯄꯥꯟꯗꯕ ꯇꯧꯅꯨꯅꯦꯍꯦ ꯅꯪꯕꯣ꯫ ꯂꯥꯛꯑꯣ, ꯂꯥꯛꯑꯣ ꯏꯕꯦꯝ, ꯏꯃꯥꯒ ꯆꯠꯂꯁꯤ, ꯊꯦꯡꯂꯅꯤ꯫ ꯂꯨꯍꯣꯡꯕ ꯁꯣꯏꯗꯅ ꯂꯣꯏꯔꯝꯕꯅ ꯍꯥꯟꯕ ꯇꯥꯔꯦ꯫ ꯍꯣꯏ ꯏꯃꯥ, ꯆꯠꯂꯣ ꯆꯠꯂꯣ, ꯏꯃꯥꯒꯤ ꯃꯥꯡ ꯊꯥꯔꯣ꯫ ꯑꯁꯨꯝꯅ ꯊꯔꯣꯒꯤ ꯏꯃꯨꯡ ꯅꯨꯡꯉꯥꯏꯅ ꯅꯨꯡꯁꯤ ꯆꯥꯟꯅꯅ ꯂꯩꯃꯤꯟꯅꯔꯝꯃꯤ꯫ ꯃꯃꯥ ꯃꯄꯥ ꯑꯣꯏꯕꯁꯤꯡꯒꯤ ꯍꯔꯥꯎꯕ ꯅꯨꯡꯉꯥꯏꯕ ꯍꯥꯏꯕꯗꯨ ꯃꯆꯥ ꯑꯣꯏꯕꯁꯤꯡꯅ ꯃꯐꯝ ꯆꯥꯅ ꯆꯥꯅ ꯃꯌꯨꯝ ꯃꯀꯩ ꯄꯥꯟꯗꯨꯅ ꯇꯪꯗꯨ ꯂꯩꯇꯥꯅ ꯅꯨꯡꯉꯥꯏ ꯌꯥꯏꯐꯅ ꯂꯩꯈꯤꯕꯁꯤꯅꯤ꯫ ꯃꯦꯝꯆꯥ ꯃꯍꯥꯛꯁꯨ ꯃꯆꯥꯅ ꯑꯐꯕ ꯅꯨꯡꯉꯥꯏ ꯌꯥꯏꯐꯕ ꯌꯨꯝꯗ ꯃꯌꯨꯝ ꯃꯀꯩ ꯄꯥꯟꯗꯨꯅ ꯃꯆꯥꯅ ꯂꯩꯈꯤꯕ ꯑꯁꯤꯗ ꯋꯥꯈꯜ ꯅꯦꯅꯥ ꯇꯥꯖꯗꯨꯅ ꯏꯪꯅ ꯆꯤꯛꯅ ꯂꯩꯔꯝꯃꯤ꯫ ꯊꯃꯣꯏ ꯑꯃ ꯅꯤꯡꯕ ꯊꯨꯡꯂꯕꯗꯤ ꯊꯃꯣꯏ ꯑꯃꯗꯤ ꯅꯤꯡꯕ ꯀꯥꯏꯗꯨꯅ ꯑꯗꯨꯃꯛ ꯂꯩꯍꯧꯔꯦ꯫ ꯍꯧꯃꯤꯟ ꯀꯥꯃꯤꯟꯅꯔꯛꯄ, ꯄꯨꯟꯁꯤꯒꯤ ꯑꯋꯥ ꯅꯨꯡꯉꯥꯏ ꯁꯔꯨꯛ ꯌꯥꯃꯤꯟꯅꯔꯛꯈꯤꯕ, ꯊꯃꯣꯏꯒꯤ ꯅꯨꯡꯁꯤꯕ ꯐꯣꯡꯗꯣꯛꯇꯅ ꯊꯝꯈ꯭ꯔꯕ ꯃꯪꯂꯦꯝꯗꯤ ꯂꯥꯏꯔꯤꯛꯀꯤ ꯅꯨꯡꯉꯥꯏꯕ ꯎꯔꯒ ꯊꯃꯣꯏ ꯄꯦꯟꯊꯣꯛꯅ ꯂꯩꯔꯝꯃꯤ꯫ ꯂꯥꯏꯔꯤꯛ ꯃꯄꯨꯔꯣꯏꯕ ꯑꯃꯗꯤ ꯃꯅꯦꯝꯒꯤ ꯁꯦꯕꯥ ꯅꯤꯡꯊꯤꯅ ꯇꯧꯗꯨꯅ ꯍꯦꯟꯅ ꯍꯦꯟꯅ ꯆꯥꯎꯈꯠꯄ, ꯅꯨꯡꯉꯥꯏꯕ ꯌꯨꯝꯕꯥꯜ ꯑꯣꯏꯗꯨꯅ ꯅꯨꯡꯉꯥꯏꯅ ꯄꯥꯟꯈꯤꯔꯝꯃꯤ꯫